ꯈꯨꯡꯒꯪꯒꯤ ꯊꯧꯔꯝꯒꯤ ꯑꯔꯣꯏꯕꯗ ꯊꯝꯖꯕ ꯍꯛꯁꯦꯜꯒꯤ ꯑꯣꯏꯕ ꯊꯧꯔꯝꯗ ꯉꯁꯤ ꯃꯤꯌꯥꯝꯒꯤꯗꯃꯛꯇ ꯊꯝꯖꯔꯤꯕ ꯑꯁꯤ ꯚꯤꯇꯤꯂꯤꯒꯣꯒꯤ ꯃꯇꯥꯡꯗ ꯈꯪꯖꯤꯟꯒꯗꯕꯁꯤꯡ ꯍꯥꯏꯔꯤꯕ ꯍꯤꯔꯝ ꯑꯁꯤꯒꯤ ꯃꯇꯥꯡꯗ ꯉꯁꯤ ꯑꯥꯀꯥꯁꯕꯥꯅꯤ ꯏꯝꯐꯥꯜꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯆꯔꯥꯡꯄꯥꯠ ꯄ꯭ꯔꯥꯏꯃꯥꯔꯤ ꯍꯦꯜꯊ ꯁꯦꯟꯇꯔꯗ ꯃꯦꯗꯤꯀꯦꯜ ꯑꯣꯐꯤꯁꯥꯔ ꯑꯣꯏꯅ ꯊꯧ ꯄꯨꯕꯤꯔꯤꯕꯤ ꯗꯣꯛꯇꯔ ꯀꯣꯟꯁꯝ ꯅꯤꯔꯨꯄꯃꯥ ꯗꯦꯕꯤ, Doctor of Medicine in Dermatology, Venereology and Leprosyꯕꯨ ꯑꯍꯥꯟꯕꯃꯛꯇꯗ ꯈꯨꯡꯒꯪꯒꯤ ꯊꯧꯔꯝꯒꯤ ꯃꯥꯏꯀꯩꯗꯒꯤ ꯇꯔꯥꯝꯅ ꯑꯣꯛꯆꯔꯤ꯫ ꯈꯨꯔꯨꯝꯖꯔꯤ꯫ ꯇꯥꯕꯤꯔꯤꯕꯁꯤꯡꯕꯨꯁꯨ ꯑꯍꯥꯟꯕꯃꯛꯇꯗ ꯑꯩꯍꯥꯛꯅ ꯈꯨꯔꯨꯝꯖꯔꯤ꯫ ꯗꯣꯛꯇꯔꯅ ꯆꯤꯜꯂꯕ ꯃꯇꯝ ꯀꯌꯥ ꯀꯥꯏꯊꯣꯛꯄꯤꯗꯨꯅ ꯑꯥꯀꯥꯁꯕꯥꯅꯤ ꯏꯝꯐꯥꯜꯒꯤ ꯁ꯭ꯇꯨꯗꯤꯑꯣꯗ ꯂꯦꯡꯕꯤꯔꯛꯂꯤꯉꯩꯁꯤꯗ ꯏꯍꯥꯟ ꯍꯥꯟꯕ ꯑꯣꯏꯅ ꯈꯪꯖꯅꯤꯡꯕꯁꯤ ꯚꯤꯇꯤꯂꯤꯒꯣ ꯍꯥꯏꯕꯁꯤ ꯀꯔꯤꯅꯣ ꯍꯥꯏꯕꯁꯤ ꯋꯥꯍꯧꯗꯣꯛ ꯑꯣꯏꯅ ꯈꯖꯤꯛꯇꯪ ꯊꯝꯕꯤꯌꯨ꯫ ꯊꯝꯖꯒꯦ ꯏꯆꯦ꯫ ꯚꯤꯇꯤꯂꯤꯒꯣ ꯍꯥꯏꯔꯤꯕ ꯑꯁꯤ ꯑꯩꯈꯣꯏꯅ ꯃꯩꯇꯩꯂꯣꯟꯗ ꯑꯉꯧꯕ ꯄꯛꯄ ꯍꯥꯏꯔꯒ ꯑꯗꯨꯝ ꯃꯌꯥꯝꯅ ꯈꯪꯅꯩ꯫ ꯂꯥꯏꯅꯥ ꯑꯁꯤꯕꯨ ꯁꯟꯗꯣꯛꯅ ꯇꯥꯛꯇ꯭ꯔꯤꯉꯩ ꯃꯃꯥꯡꯗ ꯎꯟꯁꯥꯒꯤ ꯃꯔꯝꯗ ꯍꯥꯏꯐꯦꯠꯇꯪ ꯑꯁꯝꯕ ꯑꯃꯇꯪ ꯊꯝꯖꯔꯝꯒꯦ꯫ ꯍꯥꯏꯕꯤꯌꯨ꯫ ꯁ꯭ꯀꯤꯟ ꯍꯥꯏꯕꯁꯤ ꯑꯩꯈꯣꯏꯅ ꯈ꯭ꯋꯥꯏꯗꯒꯤ ꯍꯛꯆꯥꯡꯗ ꯌꯥꯎꯔꯤꯕ ꯀꯌꯥꯠꯁꯤꯡꯒꯤ ꯃꯅꯨꯡꯗ ꯈ꯭ꯋꯥꯏꯗꯒꯤ ꯆꯥꯎꯕ, ꯂꯥꯔꯖꯦꯁ ꯑꯣꯔꯒꯥꯟꯅꯤ ꯍꯥꯏꯅ ꯈꯪꯅꯩ꯫ ꯑꯩꯈꯣꯏꯒꯤ ꯁ꯭ꯀꯤꯟ ꯑꯁꯤ ꯂꯦꯌꯔ ꯍꯥꯏꯕꯗꯤ ꯀꯣꯌꯣꯝ ꯃꯈꯜ ꯃꯈꯜ ꯂꯩꯖꯩ꯫ ꯈ꯭ꯋꯥꯏꯗꯒꯤ ꯃꯊꯛ ꯊꯪꯕꯗ ꯑꯦꯄꯤꯗꯔꯃꯤꯁ, ꯃꯊꯪꯗ ꯗꯔꯃꯤꯁ, ꯑꯗꯨꯒ ꯁꯕꯀ꯭ꯌꯨꯇꯦꯅꯤꯌꯁ ꯍꯥꯏꯔꯒ ꯂꯩꯖꯩ꯫ ꯃꯁꯤꯒꯤ ꯑꯦꯄꯤꯗꯔꯃꯤꯁ ꯍꯥꯏꯔꯤꯕ ꯄꯥꯈ꯭ꯔꯕ ꯀꯣꯌꯣꯝ ꯑꯁꯤꯗ ꯑꯩꯈꯣꯏꯒꯤ ꯃꯤꯄꯨꯝ ꯈꯨꯗꯤꯡꯃꯛꯇ ꯃꯆꯨ ꯈꯦꯠꯅꯔꯤꯕ ꯑꯁꯤ ꯃꯆꯨ ꯄꯨꯊꯣꯛꯄ ꯉꯝꯕ ꯁꯦꯜ ꯃꯦꯂꯥꯅꯣꯁꯥꯏꯠ ꯍꯥꯏꯅ ꯑꯃ ꯌꯥꯎꯖꯩ꯫ ꯃꯦꯂꯥꯅꯣꯁꯥꯏꯠ ꯍꯥꯏꯔꯤꯕ ꯁꯦꯜ ꯑꯁꯤꯗꯒꯤ ꯑꯩꯈꯣꯏꯒꯤ ꯃꯆꯨ ꯍꯥꯏꯕꯗꯤ ꯄꯤꯒꯃꯦꯟ, ꯃꯦꯂꯥꯅꯤꯟ ꯄꯤꯒꯃꯦꯟ ꯑꯁꯤ ꯄꯨꯊꯣꯛꯏ꯫ ꯃꯦꯂꯥꯅꯤꯟ ꯄꯤꯒꯃꯦꯟ ꯑꯁꯤ ꯌꯥꯎꯕꯒꯤ ꯆꯥꯡꯁꯤꯒꯤ ꯃꯇꯨꯡ ꯏꯟꯅ ꯃꯤꯁꯤꯡꯁꯦ ꯀꯨꯆꯨ ꯃꯨꯕ, ꯀꯨꯆꯨ ꯉꯧꯕ ꯁꯨꯃꯥꯏꯅ ꯈꯥꯏꯗꯣꯛꯆꯩ꯫ ꯑꯗꯨꯒ ꯚꯤꯇꯤꯂꯤꯒꯣ ꯍꯥꯏꯔꯤꯕ ꯂꯥꯏꯅꯥ ꯑꯁꯤꯗꯅ ꯃꯁꯤꯒꯤ ꯃꯆꯨꯕꯨ ꯄꯨꯊꯣꯛꯄ ꯉꯝꯂꯤꯕ ꯁꯦꯜ ꯃꯦꯂꯥꯅꯣꯁꯥꯏꯠ ꯍꯥꯏꯔꯤꯕ ꯑꯁꯤ ꯃꯔꯝ ꯈꯔꯗꯒꯤ ꯃꯁꯤ ꯗꯦꯁꯇ꯭ꯔꯣꯏ ꯇꯧꯔꯛꯄ, ꯃꯥꯡꯍꯜꯂꯛꯄꯁꯤꯗꯒꯤ ꯃꯆꯨ ꯄꯨꯊꯣꯛꯄ ꯉꯝꯗꯕꯅ ꯃꯔꯝ ꯑꯣꯏꯔꯒ ꯎꯟꯁꯥꯗ ꯑꯉꯧꯕ ꯃꯆꯦꯠ ꯃꯆꯦꯠ ꯂꯥꯛꯄ ꯑꯁꯤꯕꯨꯅꯤ꯫ ꯍꯧꯖꯤꯛ ꯚꯤꯇꯤꯂꯤꯒꯣ ꯍꯥꯏꯔꯤꯕ ꯑꯗꯨꯒ ꯑꯩꯈꯣꯏ ꯃꯩꯇꯩꯂꯣꯟꯗ ꯃꯌꯥꯝꯅ ꯏꯁꯝ ꯁꯝꯕꯤꯗ ꯈꯪꯅꯕ ꯑꯩꯈꯣꯏꯒꯤ ꯑꯉꯧꯕ ꯄꯛꯄ ꯍꯥꯏꯔꯤꯕ ꯂꯥꯏꯅꯥ ꯃꯈꯜ ꯑꯁꯦ, ꯃꯁꯤꯒꯤ ꯃꯈꯜꯒ ꯂꯩꯕ꯭ꯔꯥ? ꯂꯩꯔꯒꯗꯤ ꯃꯁꯤ ꯀꯔꯝ ꯀꯔꯝꯕ ꯃꯈꯜꯁꯤꯡꯅꯣ ꯍꯥꯏꯕꯗꯨꯒꯤ ꯃꯇꯥꯡꯗꯁꯨ ꯈꯖꯤꯛꯇꯪ ꯁꯟꯗꯣꯛꯅ ꯇꯥꯛꯄꯤꯌꯨ꯫ ꯍꯣꯏ, ꯊꯝꯖꯒꯦ꯫ ꯃꯁꯤ ꯚꯤꯇꯤꯂꯤꯒꯣ ꯑꯁꯤ ꯑꯩꯈꯣꯏꯅ ꯁꯝꯂꯞꯅ ꯑꯅꯤ ꯊꯣꯛꯅ ꯈꯥꯏꯗꯣꯛꯄ ꯌꯥꯏ꯫ ꯁꯦꯒꯃꯦꯟꯇꯦꯜ ꯍꯥꯏꯕ ꯑꯃꯒ ꯅꯣꯟ ꯁꯦꯒꯃꯦꯟꯇꯦꯜ ꯚꯤꯇꯤꯂꯤꯒꯣ ꯍꯥꯏꯕ ꯑꯃꯒ꯫ ꯍꯧꯖꯤꯛꯀꯤ ꯅꯣꯟ ꯁꯦꯒꯃꯦꯟꯇꯦꯜ ꯍꯥꯏꯔꯤꯕ ꯃꯈꯜ ꯑꯁꯤꯗ ꯑꯃꯨꯛꯀ ꯁꯕ ꯇꯥꯏꯞꯁ ꯃꯌꯥꯝ ꯂꯩꯖꯩ꯫ ꯈ꯭ꯋꯥꯏꯗꯒꯤ ꯑꯍꯥꯟꯕꯗ ꯑꯩꯈꯣꯏꯅ ꯑꯦꯀ꯭ꯔꯣꯐꯦꯁꯤꯌꯦꯜ ꯍꯥꯏꯅ ꯃꯈꯜ ꯑꯃ ꯂꯩꯖꯩ꯫ ꯃꯥꯒꯤ ꯗꯤꯁꯇ꯭ꯔꯤꯕ꯭ꯌꯨꯁꯟꯁꯤꯒꯤ ꯃꯇꯨꯡ ꯏꯟꯅꯅꯦ ꯃꯈꯜ ꯈꯥꯏꯗꯣꯔꯛꯇꯣꯏꯁꯦ, ꯑꯉꯧꯕ ꯄꯛꯄꯁꯤꯒꯤ ꯃꯆꯦꯠ ꯃꯆꯦꯠꯁꯤꯒꯤ ꯂꯩꯐꯝꯁꯤꯒꯤ ꯃꯇꯨꯡ ꯏꯟꯅ꯫ ꯑꯦꯀ꯭ꯔꯣꯐꯦꯁꯤꯌꯦꯜ ꯍꯥꯏꯔꯤꯕꯁꯤꯗꯅ ꯑꯩꯈꯣꯏꯒꯤ ꯃꯥꯏꯒ ꯈꯨꯠꯁꯥꯒꯨꯝꯕ ꯈꯣꯡꯁꯥꯒꯨꯝꯕꯁꯤꯗ ꯇꯧꯒꯜꯂꯦ, ꯇꯤꯞꯁꯁꯤꯗ꯫ ꯑꯗꯒꯤ ꯐꯣꯀꯦꯜ ꯚꯤꯇꯤꯂꯤꯒꯣ ꯍꯥꯏꯔꯒꯅ ꯍꯛꯆꯥꯡꯒꯤ ꯃꯐꯝ ꯑꯃꯈꯛꯇꯪꯗ ꯇꯧꯕ꯫ ꯑꯗꯒꯤ ꯃ꯭ꯌꯨꯀꯣꯖꯦꯜ ꯍꯥꯏꯔꯒꯅ ꯑꯩꯈꯣꯏꯒꯤ ꯑꯣꯔꯦꯜ ꯃ꯭ꯌꯨꯀꯣꯖꯥ, ꯆꯤꯟ ꯃꯅꯨꯡꯒꯨꯝꯕ, ꯑꯗꯒꯤ ꯖꯦꯅꯥꯏꯇꯜꯁ ꯍꯥꯏꯕꯗꯤ ꯐꯤꯅꯨꯡꯗꯒꯨꯝꯕ ꯇꯧꯒꯟꯕ꯫ ꯑꯗꯒꯤ ꯑꯩꯈꯣꯏꯅ ꯖꯦꯅꯔꯦꯂꯥꯏꯁ ꯚꯤꯇꯤꯂꯤꯒꯣ ꯍꯥꯏꯔꯒꯅ ꯃꯐꯝ ꯈꯨꯗꯤꯡꯃꯛꯇ ꯃꯆꯦꯠ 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 ꯈꯔ ꯈꯔ ꯇꯧꯕ꯫ ꯑꯗꯨꯒ ꯚꯤꯇꯤꯂꯤꯒꯣ ꯌꯨꯅꯤꯚꯔꯁꯦꯂꯤꯁ ꯍꯥꯏꯔꯤꯁꯤꯅ ꯑꯩꯈꯣꯏꯒꯤ ꯍꯛꯆꯥꯡꯒꯤ ꯃꯐꯝ ꯑꯌꯥꯝꯕꯅ ꯇꯧꯈꯤꯕꯅ ꯃꯔꯝ ꯑꯣꯏꯔꯒ ꯍꯛꯆꯥꯡꯒꯤ ꯀꯨꯆꯨꯁꯦ ꯂꯣꯏꯅ ꯉꯧꯊꯣꯛꯈ꯭ꯔꯕ, ꯑꯗꯨꯒ ꯑꯃꯨꯕꯁꯤꯅ ꯌꯥꯝꯍꯧꯗ꯭ꯔꯕ ꯃꯆꯦꯠ꯫ ꯑꯁꯤꯅꯤ ꯑꯩꯈꯣꯏꯅ ꯃꯈꯜꯁꯤꯡ ꯍꯥꯏꯖꯒꯦ꯫ ꯑꯗꯨꯒ ꯍꯧꯖꯤꯛꯀꯤ ꯍꯥꯏꯔꯤꯕ ꯚꯤꯇꯤꯂꯤꯒꯣꯒꯤ ꯇꯣꯉꯥꯟ ꯇꯣꯉꯥꯟꯕ ꯃꯈꯜ ꯃꯌꯥꯝ ꯑꯃꯁꯨ ꯗꯣꯛꯇꯔꯅ ꯍꯥꯏꯕꯤꯔꯦꯀꯣ꯫ ꯑꯗꯨꯒ ꯍꯥꯏꯔꯤꯕ ꯃꯈꯜ ꯃꯌꯥꯝꯁꯤꯡ ꯑꯁꯤꯒꯤ ꯃꯅꯨꯡꯗꯒꯤ ꯈ꯭ꯋꯥꯏꯗꯒꯤ ꯍꯦꯟꯅ ꯁꯦꯚꯤꯌꯔ ꯑꯣꯏꯕ, ꯑꯗꯨꯒ ꯑꯩꯈꯣꯏꯒꯤ ꯍꯛꯆꯥꯡꯗ ꯈ꯭ꯋꯥꯏꯗꯒꯤ ꯍꯦꯟꯅ ꯁꯥꯊꯤꯕ ꯃꯈꯜꯁꯦ, ꯃꯁꯤꯅ ꯀꯔꯝꯕ ꯃꯈꯜꯒꯤ ꯑꯣꯏꯒꯗꯒꯦ? ꯑꯗꯨꯒ ꯁꯥꯊꯤꯕ ꯍꯥꯏꯔꯒꯗꯤ ꯀꯌꯥꯃꯨꯛ ꯌꯥꯝ ꯆꯥꯡꯗ, ꯀꯗꯥꯏ ꯐꯥꯎꯕꯒꯤ ꯆꯥꯡꯗ ꯑꯩꯈꯣꯏꯒꯤ ꯍꯛꯆꯥꯡꯗ ꯁꯣꯛꯍꯟꯕ ꯌꯥꯕꯒꯦ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ, ꯚꯤꯇꯤꯂꯤꯒꯣꯒꯤ ꯁꯥꯊꯤꯕꯒꯤ ꯁꯦꯚꯤꯌꯔꯤꯇꯤꯁꯦ ꯑꯩꯈꯣꯏꯅ ꯕꯣꯗꯤ ꯁꯔꯐꯦꯁ ꯑꯦꯔꯤꯌꯥꯗ ꯏꯟꯚꯣꯜꯚ ꯇꯧꯕꯁꯤꯒꯤ ꯃꯇꯨꯡ ꯏꯟꯅ ꯑꯣꯟꯖꯩ, ꯃꯦꯖꯔ ꯇꯧꯖꯩ꯫ ꯕꯣꯗꯤ ꯁꯔꯐꯦꯁ ꯑꯦꯔꯤꯌꯥ ꯍꯥꯏꯕꯗꯤ ꯃꯤꯑꯣꯏꯕ ꯑꯃꯒꯤ ꯍꯛꯆꯥꯡꯗ ꯁꯔꯐꯦꯁ ꯂꯩꯃꯥꯏ ꯑꯁꯤꯒꯤ ꯇꯣꯇꯦꯜ ꯑꯦꯔꯤꯌꯥꯁꯤꯗ ꯀꯌꯥꯃꯨꯛ ꯌꯥꯝꯅ ꯑꯉꯧꯕꯁꯤꯅ ꯀꯨꯞꯁꯟꯈ꯭ꯔꯕꯒꯦ ꯍꯥꯏꯕꯁꯤꯅꯤ꯫ ꯑꯗꯨꯗ ꯑꯩꯈꯣꯏꯅ ꯁꯥꯊꯤꯕ ꯍꯥꯏꯕꯁꯤ ꯃꯁꯤꯗ ꯕꯣꯗꯤ ꯁꯔꯐꯦꯁ ꯑꯦꯔꯤꯌꯥꯗ ꯈꯛꯇ ꯅꯠꯇꯅ ꯃꯥꯒꯤ ꯑꯩꯈꯣꯏꯒꯤ ꯃꯦꯟꯇꯦꯜꯂꯤ ꯀꯌꯥꯝ ꯑꯦꯐꯦꯛ ꯇꯧꯏ ꯍꯥꯏꯕꯁꯤꯗꯁꯨ ꯑꯣꯟꯕ ꯌꯥꯏ꯫ ꯗꯔꯃꯥꯇꯣꯂꯣꯖꯤ ꯂꯥꯏꯐ ꯀ꯭ꯋꯥꯂꯤꯇꯤ ꯏꯟꯗꯦꯛꯁ ꯍꯥꯏꯔꯒ ꯑꯩꯈꯣꯏꯅ ꯍꯣꯠꯆꯩ꯫ ꯑꯗꯒꯤ ꯑꯦꯛꯇꯤꯚꯤꯇꯤꯗꯁꯨ ꯀꯌꯥꯝ ꯁꯤꯚꯤꯌꯔ ꯑꯣꯏꯔꯤꯒꯦ ꯍꯥꯏꯅ ꯚꯤꯇꯤꯂꯤꯒꯣ ꯗꯤꯖꯤꯖ ꯑꯦꯛꯇꯤꯚꯤꯇꯤ ꯁ꯭ꯀꯣꯔ ꯍꯥꯏꯅꯁꯨ ꯑꯩꯈꯣꯏꯅ ꯃꯈꯜ ꯃꯈꯜ ꯂꯩꯈ꯭ꯔꯦ꯫ ꯑꯗꯣ ꯈ꯭ꯋꯥꯏꯗꯒꯤ ꯁꯥꯊꯤꯕ ꯇꯥꯏꯞꯁ ꯍꯥꯏꯕꯁꯦ ꯑꯩꯈꯣꯏꯅ ꯃꯌꯥꯝꯅ ꯑꯗꯨꯝ ꯀꯃꯟꯂꯤ ꯂꯧꯅꯔꯤꯁꯦ ꯌꯥꯝꯅ ꯄꯥꯛ ꯁꯟꯅ ꯁꯟꯗꯣꯛꯄꯁꯤꯅ ꯈ꯭ꯋꯥꯏꯗꯒꯤ ꯁꯥꯊꯤ ꯍꯥꯏꯅ ꯂꯧꯖꯩ꯫ ꯑꯗꯨꯅ ꯌꯨꯅꯤꯚꯔꯁꯦꯂꯤꯁ ꯍꯥꯏꯔꯤꯕ ꯃꯈꯜ ꯑꯁꯤꯒꯨꯝꯕ, ꯖꯦꯅꯔꯦꯂꯥꯏꯁ ꯍꯥꯏꯔꯤꯕ ꯑꯁꯤꯒꯨꯝꯕꯁꯤꯗꯗꯤ ꯌꯥꯝꯅ ꯑꯉꯧꯕꯁꯤꯅ ꯄꯥꯛ ꯁꯟꯅ ꯁꯟꯗꯣꯛꯈꯤꯕ ꯃꯔꯝꯅ ꯁꯤꯁꯤꯅ ꯈ꯭ꯋꯥꯏꯗꯒꯤ ꯑꯗꯨꯝ ꯁꯥꯊꯤꯅ ꯂꯧꯅꯩ꯫ ꯑꯗꯨꯕꯨ ꯁꯦꯒꯃꯦꯟꯇꯦꯜ ꯍꯥꯏꯔꯤꯕ ꯚꯤꯇꯤꯂꯤꯒꯣ ꯁꯤꯁꯨ ꯑꯩꯈꯣꯏꯒꯤ ꯁꯤꯗ ꯀꯦꯠꯆ ꯑꯃꯗꯤ ꯂꯩ꯫ ꯁꯦꯒꯃꯦꯟꯇꯦꯜ ꯚꯤꯇꯤꯂꯤꯒꯣ ꯍꯥꯏꯔꯤꯁꯤꯅ ꯑꯩꯈꯣꯏꯒꯤ ꯍꯛꯆꯥꯡꯒꯤ ꯕ꯭ꯂꯣꯛ ꯕ꯭ꯂꯣꯛ ꯇꯧꯔꯛꯀꯗꯣꯏꯅꯦ, ꯃꯐꯝ ꯃꯐꯝ ꯆꯥꯎ ꯆꯥꯎꯅ ꯃꯥꯒꯤ ꯃꯤꯗ ꯂꯥꯏꯟꯗꯤ ꯀ꯭ꯔꯣꯁ ꯇꯧꯗꯕꯤꯗ ꯅꯥꯀꯟ ꯅꯥꯀꯟꯁꯤꯗ ꯇꯧꯔꯛꯀꯗꯣꯏꯅꯦ꯫ ꯑꯗꯨꯅ ꯁꯦꯒꯃꯦꯟꯇꯦꯜ ꯚꯤꯇꯤꯂꯤꯒꯣꯁꯤ ꯌꯥꯝꯅ ꯃꯥꯁꯦ ꯈꯔ ꯊꯨꯅ ꯁꯟꯗꯣꯛꯀꯟꯕ ꯇꯥꯏꯞꯁ ꯑꯣꯏ, ꯑꯗꯨꯒ ꯃꯆꯨ ꯂꯥꯛꯄꯗꯁꯨ ꯈꯔ ꯋꯥꯒꯟꯕ ꯑꯣꯏ꯫ ꯁꯨꯃꯥꯏꯅ ꯃꯥꯒꯤ ꯁꯤꯚꯤꯌꯔꯤꯇꯤꯁꯦ ꯈꯥꯏꯗꯣꯛꯆꯩ꯫ ꯑꯗꯨ ꯉꯁꯥꯏꯒꯤ ꯑꯩꯈꯣꯏꯒꯤ ꯚꯤꯇꯤꯂꯤꯒꯣ ꯍꯥꯏꯔꯤꯕ ꯑꯉꯧꯕ ꯄꯛꯄ ꯍꯥꯏꯔꯤꯕ ꯂꯥꯏꯅꯥ ꯃꯈꯜ ꯑꯁꯦ ꯑꯩꯈꯣꯏ ꯃꯤꯑꯣꯏꯕꯒꯤ ꯍꯛꯆꯥꯡ ꯑꯁꯤꯗ ꯅꯥꯕ ꯍꯧꯔꯛꯄꯁꯦ ꯆꯍꯤ ꯀꯌꯥꯗꯒꯤꯅ ꯀꯌꯥ ꯐꯥꯎꯕꯒꯤ ꯃꯅꯨꯡꯗ ꯂꯩꯕ ꯃꯤꯑꯣꯏꯁꯤꯡꯗꯅ ꯍꯦꯟꯅ ꯅꯝꯅ ꯅꯥꯕꯒꯦ ꯍꯥꯏꯕꯗꯨꯒꯤ ꯃꯇꯥꯡꯗꯁꯨ ꯈꯤꯇꯪ ꯊꯝꯕꯤꯌꯨ꯫ ꯑꯧ, ꯚꯤꯇꯤꯂꯤꯒꯣ ꯍꯥꯏꯕ ꯂꯥꯏꯅꯥꯁꯤ ꯑꯩꯈꯣꯏꯅ ꯆꯍꯤ ꯑꯦꯖ ꯒ꯭ꯔꯨꯞ ꯑꯃꯗ ꯍꯦꯛꯇ ꯅꯥꯕꯗꯤ ꯌꯥꯏ꯫ ꯇꯧꯕꯇꯕꯨ ꯈ꯭ꯋꯥꯏꯗꯒꯤ ꯀꯃꯟ ꯑꯣꯏꯅ ꯑꯩꯈꯣꯏꯅ ꯍꯧꯔꯛꯄꯒꯤ ꯃꯇꯥꯡꯁꯤ ꯆꯍꯤ 20ꯗꯒꯤꯅ 30 ꯁ꯭ꯋꯥꯏꯐꯥꯎꯁꯦ ꯑꯣꯏꯒꯜꯂꯦ꯫ ꯑꯗꯒꯤ ꯑꯉꯥꯡꯗ ꯆꯍꯤ 10 ꯏꯟꯈꯠꯂꯛꯄ ꯃꯇꯝ, ꯇꯤꯅꯦꯖꯔ ꯑꯣꯏꯔꯛꯄ ꯁ꯭ꯋꯥꯏꯗꯒꯤ ꯑꯗꯨꯝ ꯅꯥꯔꯛꯄꯁꯨ ꯌꯥꯎꯋꯦ꯫ ꯑꯗꯨꯅ ꯄꯥꯛꯅ ꯕ꯭ꯔꯣꯗꯂꯤ ꯑꯗꯨꯝ 10 ꯇꯨ 30 ꯌꯔꯁ ꯍꯥꯏꯔꯒꯗꯤ ꯑꯗꯨꯝ ꯈꯔ ꯍꯦꯟꯅ ꯀꯃꯟ ꯑꯣꯏꯅ ꯂꯥꯛꯄ ꯒ꯭ꯔꯨꯞ ꯑꯣꯏ꯫ ꯇꯧꯕꯇꯕꯨ ꯌꯥꯝꯅ ꯄꯤꯛꯄ ꯑꯉꯥꯡꯗꯁꯨ ꯊꯦꯡꯅꯗꯕꯗꯤ ꯅꯠꯇꯦ꯫ ꯑꯗꯒꯤ ꯈꯔ ꯆꯥꯎꯔꯛꯑꯕ, ꯃꯤꯌꯥꯏ ꯆꯜꯂꯛꯑꯕ ꯑꯦꯗꯜꯠ ꯂꯥꯏꯐꯇꯁꯨ ꯑꯗꯨꯝ ꯊꯦꯡꯅꯕꯗꯤ ꯌꯥꯎꯖꯩ꯫ ꯑꯗꯨꯒ ꯂꯥꯏꯅꯥ ꯑꯁꯦ ꯑꯩꯈꯣꯏꯒꯤ ꯅꯨꯄꯥꯒ ꯅꯨꯄꯤꯒ ꯑꯅꯤꯁꯤꯒꯤ ꯃꯔꯛꯇ ꯀꯔꯝꯕ ꯃꯤꯑꯣꯏꯗꯅ ꯍꯦꯟꯅ ꯅꯥꯕꯒꯦ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ꯫ ꯂꯥꯏꯅꯥ ꯑꯁꯤꯅ ꯁꯥꯏꯟꯇꯤꯐꯤꯀꯦꯜꯂꯤ ꯍꯧꯖꯤꯛ ꯐꯥꯎꯕꯒꯤ ꯑꯣꯏꯅꯗꯤ ꯅꯨꯄꯥꯒ ꯅꯨꯄꯤꯒ ꯏꯀ꯭ꯋꯦꯂꯤ ꯑꯗꯨꯝ ꯏꯐꯦꯛ ꯇꯧꯋꯦꯅ ꯍꯥꯏꯖꯩ꯫ ꯑꯗꯨ ꯇꯧꯕꯇꯕꯨ ꯑꯩꯈꯣꯏꯒꯤ ꯁꯃꯥꯖ ꯑꯁꯤꯗ ꯅꯨꯄꯤꯗꯅ ꯈꯔ ꯍꯦꯟꯅ ꯁꯥꯏꯀꯣꯂꯣꯖꯤꯀꯦꯜꯂꯤ ꯏꯝꯄꯦꯛ ꯂꯩꯕ ꯃꯔꯝꯅ ꯑꯩꯈꯣꯏꯗ ꯗꯣꯛꯇꯔꯁꯤꯡꯗ ꯔꯤꯆ ꯑꯥꯎꯠ ꯇꯧꯕꯤꯔꯛꯄꯁꯦ, ꯂꯥꯌꯦꯡꯕꯒꯤꯗꯃꯛ ꯍꯦꯜꯞ ꯂꯧꯕ ꯂꯥꯛꯄꯤꯕꯁꯦ ꯅꯨꯄꯤꯅꯗꯤ ꯍꯦꯜꯂꯦ, ꯗꯇꯥꯒꯤ ꯃꯇꯨꯡ ꯏꯟꯅ꯫ ꯍꯧꯖꯤꯛ ꯗꯣꯛꯇꯔꯅ ꯍꯥꯏꯕꯤꯈꯤꯕꯗ ꯅꯨꯄꯥꯒ ꯅꯨꯄꯤꯒ ꯑꯅꯤꯃꯛꯁꯦ ꯑꯩꯈꯣꯏꯒꯤ ꯅꯨꯄꯤꯁꯤꯡꯁꯤꯅ ꯈꯤꯇꯪ ꯅꯥꯕ ꯍꯦꯜꯂꯦ ꯍꯥꯏꯕꯒꯤ ꯋꯥꯐꯝ ꯑꯃꯁꯨ ꯊꯝꯕꯤꯔꯦꯀꯣ꯫ ꯑꯗꯨꯒ ꯃꯁꯤꯒꯤ ꯃꯈꯥ ꯇꯥꯖꯔꯛꯄ ꯑꯣꯏꯅ ꯑꯩꯈꯣꯏꯒꯤ ꯂꯥꯏꯅꯥ ꯑꯁꯤ ꯅꯥꯕ ꯍꯧꯔꯛꯄꯒꯤ ꯃꯔꯝꯁꯦ, ꯃꯁꯤ ꯀꯔꯤ ꯑꯣꯏꯕ ꯌꯥꯕꯒꯦ, ꯑꯗꯣ ꯀꯔꯤ ꯋꯥꯠꯄꯗꯒꯤ ꯂꯥꯏꯅꯥ ꯑꯁꯤ ꯅꯥꯕ ꯍꯧꯔꯛꯄꯅꯣ ꯍꯥꯏꯕꯁꯦ, ꯁꯤꯒꯤ ꯃꯇꯥꯡꯗꯁꯨ ꯍꯥꯏꯕꯤꯌꯨ꯫ ꯍꯣꯏ, ꯂꯥꯏꯅꯥ ꯑꯁꯤꯒꯤ ꯃꯥꯒꯤ ꯑꯣꯏꯕ ꯌꯥꯕ ꯃꯔꯝꯁꯦ ꯑꯃꯈꯛꯇꯪꯅꯤ ꯍꯥꯏꯕꯗꯤ ꯌꯥꯗꯦ꯫ ꯃꯥꯒꯤ ꯑꯩꯈꯣꯏꯅ ꯍꯥꯏꯄꯣꯊꯦꯁꯤꯁ ꯍꯥꯏꯕ ꯇꯥꯔꯦ, ꯊꯤꯑꯣꯔꯤ, ꯅꯥꯔꯛꯄꯒꯤ ꯑꯣꯏꯕ ꯌꯥꯕ ꯃꯔꯝ ꯈꯔ ꯂꯩꯖꯩ꯫ ꯑꯗꯣ ꯑꯍꯥꯟꯕꯗ ꯈ꯭ꯋꯥꯏꯗꯒꯤ ꯃꯌꯥꯝꯅ ꯋꯥꯔꯜ ꯋꯥꯏꯗ ꯑꯣꯏꯅ ꯁꯨꯝ ꯄ꯭ꯔꯤꯊꯤꯕꯤ ꯄꯨꯝꯕꯅ ꯌꯥꯅꯔꯕ ꯑꯩꯈꯣꯏꯒꯤ ꯃꯔꯝ ꯍꯧꯔꯛꯐꯝꯁꯦ, ꯃꯥꯁꯦ ꯑꯣꯇꯣ ꯏꯃ꯭ꯌꯨꯟ ꯗꯤꯖꯤꯖꯅꯦ ꯍꯥꯏꯕꯁꯤꯅꯦ꯫ ꯑꯣꯇꯣ ꯏꯃ꯭ꯌꯨꯟ ꯗꯤꯖꯤꯖ ꯍꯥꯏꯕꯁꯤꯗ ꯑꯩꯅ ꯍꯛꯆꯥꯡꯒꯤ ꯑꯩꯈꯣꯏꯒꯤ ꯏꯃ꯭ꯌꯨꯟ ꯁꯤꯁꯇꯦꯝꯒꯤ ꯃꯔꯝꯗ ꯈꯤꯇꯪ ꯊꯝꯖꯒꯦ꯫ ꯑꯩꯈꯣꯏꯒꯤ ꯏꯃ꯭ꯌꯨꯟ ꯁꯤꯁꯇꯦꯝ ꯍꯥꯏꯅ ꯍꯛꯆꯥꯡꯗ ꯂꯩꯔꯤꯕꯁꯤ ꯑꯩꯈꯣꯏꯒꯤ ꯍꯛꯆꯥꯡꯁꯤꯗ any kind of foreign bodies ꯅꯠꯇ꯭ꯔꯒꯅ ꯏꯟꯐꯦꯛꯁꯟ, ꯃꯍꯤꯛ ꯃꯇꯥꯏꯅꯆꯤꯡꯕ ꯆꯪꯉꯛꯄ ꯃꯇꯝꯗ ꯃꯁꯤꯕꯨ ꯐꯥꯏꯠ ꯇꯧꯅꯕ, ꯗꯦꯁꯇ꯭ꯔꯣꯏ ꯇꯧꯅꯕ ꯁꯤꯁꯇꯦꯝ ꯑꯃ ꯂꯩꯖꯩ꯫ ꯑꯗꯨꯗ ꯃꯁꯤꯒꯤ ꯚꯤꯇꯤꯂꯤꯒꯣ ꯍꯥꯏꯔꯤꯕ ꯂꯥꯏꯅꯥ ꯑꯁꯤꯗ, ꯁꯤꯒꯤ ꯑꯣꯇꯣ ꯏꯃ꯭ꯌꯨꯟ ꯗꯤꯖꯤꯖꯁꯤꯗꯅ ꯀꯔꯤ ꯇꯧꯕꯒꯦ ꯍꯥꯏꯕ ꯃꯇꯝꯗ, ꯑꯩꯈꯣꯏꯒꯤ ꯏꯃ꯭ꯌꯨꯟ ꯁꯤꯁꯇꯦꯝꯁꯤꯅ ꯏꯁꯥꯒꯤ ꯃꯅꯨꯡꯗ ꯌꯥꯎꯖꯔꯤꯕ ꯃꯦꯂꯥꯅꯣꯁꯥꯏꯠ ꯍꯥꯏꯔꯤꯕ ꯉꯁꯥꯏꯒꯤ ꯁꯦꯜ ꯑꯃ ꯃꯆꯨ ꯄꯨꯊꯣꯛꯄ ꯉꯝꯕ ꯁꯦꯜꯁꯦ, ꯃꯁꯤꯁꯤꯗ ꯇꯥꯔꯒꯦꯠ ꯇꯧꯔꯛꯑꯅꯦꯕ꯫ ꯃꯔꯝ ꯈꯔꯗꯒꯤ ꯃꯥꯅ ꯑꯩꯈꯣꯏꯒꯤ ꯁꯦꯝ ꯏꯃ꯭ꯌꯨꯟ ꯁꯤꯁꯇꯦꯝ, ꯉꯥꯛꯊꯣꯛꯆꯒꯗꯕ ꯏꯃ꯭ꯌꯨꯟ ꯁꯤꯁꯇꯦꯝꯁꯤꯅ ꯑꯩꯈꯣꯏꯒꯤ ꯃꯦꯂꯥꯅꯣꯁꯥꯏꯠꯁꯤꯗ ꯇꯥꯔꯒꯦꯠ ꯇꯧꯔꯒ ꯃꯥꯁꯦ ꯊꯨꯒꯥꯏꯕ ꯍꯧꯔꯛꯇꯣꯏꯅꯦ꯫ ꯇꯤ ꯁꯦꯜꯁ ꯍꯥꯏꯅ ꯑꯩꯈꯣꯏ ꯁꯦꯜ ꯃꯈꯜ ꯑꯃ ꯂꯩꯖꯩ ꯏꯃ꯭ꯌꯨꯟ ꯁꯤꯁꯇꯦꯝꯒꯤ ꯃꯅꯨꯡꯁꯤꯗ꯫ ꯃꯁꯤꯅ ꯃꯆꯨ ꯄꯨꯊꯣꯛꯄ ꯉꯝꯕ ꯁꯦꯜꯁꯤꯡꯁꯦ ꯊꯨꯒꯥꯏꯔꯒ ꯃꯥꯒꯤ ꯐꯪꯁꯟꯁꯦ ꯇꯧꯍꯜꯂꯔꯣꯏ꯫ ꯇꯧꯍꯟꯗ꯭ꯔꯕꯅꯤꯅ ꯑꯉꯧꯕ ꯃꯆꯨꯁꯦ ꯍꯦꯟꯅ ꯂꯥꯛꯇꯣꯏꯅꯦꯕ, ꯑꯃꯨꯕ ꯁꯔꯨꯛꯁꯦ ꯄꯨꯊꯣꯛꯄ ꯉꯝꯗ꯭ꯔꯕꯅꯤꯅ꯫ ꯈ꯭ꯋꯥꯏꯗꯒꯤ ꯃꯌꯥꯝꯅ ꯌꯥꯅꯕ ꯃꯔꯝꯗ autoimmune destruction of the melanocyte ꯍꯥꯏꯅ ꯁꯨꯃꯥꯏꯅ ꯂꯩꯖꯔꯦ꯫ ꯃꯊꯪꯒꯤ ꯃꯔꯝ ꯑꯁꯤꯅ ꯑꯩꯈꯣꯏꯒꯤ ꯁꯦꯂꯨꯂꯔ ꯁ꯭ꯇ꯭ꯔꯦꯁ ꯍꯥꯏꯅ ꯃꯔꯝ ꯑꯃꯁꯨ ꯂꯩꯖꯩ꯫ ꯃꯁꯤꯅ ꯀꯃꯥꯏꯅ ꯇꯧꯕꯅꯣ ꯍꯥꯏꯔꯒ ꯑꯩꯈꯣꯏꯒꯤ ꯁꯦꯂꯨꯂꯔ ꯂꯦꯚꯦꯜꯗ ꯑꯩꯈꯣꯏꯒꯤ ꯑꯣꯛꯁꯤꯗꯦꯇꯤꯞ ꯁ꯭ꯇ꯭ꯔꯦꯁ ꯍꯥꯏꯅ ꯂꯥꯛꯄ, ꯁꯤꯒꯤꯁꯨ ꯏꯟꯐ꯭ꯂꯦꯃꯦꯁꯟꯒꯨꯝꯕ ꯊꯣꯛꯄ ꯌꯥꯏ, ꯀ꯭ꯔꯣꯅꯤꯛ ꯏꯟꯐ꯭ꯂꯦꯃꯦꯁꯟꯒꯨꯝꯕ ꯊꯣꯛꯄ, ꯑꯗꯒꯤ ꯑꯦꯅꯤ ꯀꯥꯏꯟ ꯑꯣꯐ ꯏꯔꯤꯇꯦꯁꯟ, ꯁꯤꯒꯨꯝꯕ ꯑꯩꯈꯣꯏꯅ ꯀꯦꯃꯤꯀꯦꯜꯁꯀꯨꯝꯕ ꯄꯥꯏꯕ, industrial worker, heavy industrial workerꯒꯨꯝꯕꯗ ꯇꯧꯋꯦ ꯃꯣꯏꯁꯤꯅ꯫ ꯀꯦꯃꯤꯀꯦꯜꯒꯨꯝꯕ ꯇꯣꯛꯁꯤꯁꯤꯇꯤ ꯂꯩꯕꯅ ꯃꯔꯝ ꯑꯣꯏꯔꯒ ꯉꯁꯥꯏꯒꯤ ꯑꯃꯨꯕ ꯃꯦꯂꯥꯅꯤꯟ ꯁꯨꯡꯒꯗꯧꯔꯤꯕ ꯃꯦꯂꯥꯅꯣꯁꯥꯏꯠ ꯍꯥꯏꯔꯤꯕ ꯁꯦꯜꯁꯦ ꯁꯦꯂꯨꯂꯔ ꯁ꯭ꯇ꯭ꯔꯦꯁꯁꯤꯅ ꯃꯔꯝ ꯑꯣꯏꯔꯒ ꯃꯥꯁꯦ ꯃꯇꯣꯝꯇ ꯊꯨꯒꯥꯏꯖꯔꯛꯄ, ꯗꯤꯖꯦꯅꯦꯔꯦꯁꯟ ꯇꯧꯕ ꯀꯧꯖꯩ꯫ ꯁꯤꯒꯤ ꯃꯔꯝꯁꯤꯗꯒꯤ ꯇꯧꯕ ꯌꯥꯎꯋꯦ꯫ ꯑꯗꯨꯒ ꯍꯥꯏꯔꯤꯕ ꯂꯥꯏꯅꯥ ꯑꯁꯤ ꯑꯩꯈꯣꯏ ꯃꯤꯑꯣꯏꯕꯁꯤꯡꯗ ꯅꯥꯕ ꯃꯇꯝꯗ ꯍꯛꯆꯥꯡꯒꯤ ꯀꯔꯝꯕ ꯁꯔꯨꯛꯇꯒꯤ ꯅꯥꯕ ꯍꯧꯔꯛꯄꯒꯦ? ꯑꯗꯨꯒ ꯍꯧꯔꯛꯑꯕ ꯃꯇꯨꯡꯗ ꯁꯟꯗꯣꯛꯄꯒꯤ ꯆꯥꯡ ꯑꯁꯦ, ꯃꯁꯤꯅ ꯀꯗꯥꯏ ꯐꯥꯎꯕꯒꯤ ꯆꯥꯡꯗ ꯁꯟꯗꯣꯛꯄꯒꯦ, ꯀꯌꯥꯃꯨꯛ ꯌꯥꯝ ꯊꯨꯅ ꯁꯟꯗꯣꯛꯄꯒꯦ ꯍꯥꯏꯕꯁꯦ, ꯁꯤꯒꯤ ꯃꯇꯥꯡꯗꯁꯨ ꯃꯊꯪ ꯃꯊꯪ ꯑꯣꯏꯅ ꯈꯖꯤꯛꯇꯪ ꯊꯝꯕꯤꯌꯨ꯫ ꯍꯣꯏ, ꯈ꯭ꯋꯥꯏꯗꯒꯤ ꯀꯃꯟ ꯑꯣꯏꯅ ꯍꯧꯔꯛꯄ ꯃꯐꯝꯁꯤꯡ ꯍꯥꯏꯔꯒꯗꯤ ꯑꯩꯈꯣꯏꯅ ꯃꯥꯏꯒꯤ ꯖꯒꯥꯁꯤꯡ, ꯃꯥꯏꯗꯁꯨ ꯑꯩꯈꯣꯏꯒꯤ ꯃꯤꯠꯀꯤ ꯃꯄꯥꯟꯒꯨꯝꯕ, ꯆꯤꯟꯕꯥꯟꯒꯤ ꯃꯄꯥꯟ, ꯁꯨꯃꯥꯏꯅ ꯄꯦꯔꯤ ꯑꯣꯔꯤꯐꯤꯁꯤꯌꯦꯜꯗꯣ, ꯑꯁꯤꯒꯨꯝꯕ ꯖꯒꯥꯗ ꯍꯥꯟꯅ ꯇꯧꯒꯜꯂꯦ꯫ ꯑꯗꯒꯤ ꯑꯅꯤꯁꯨꯕꯗꯅ ꯑꯩꯈꯣꯏꯒꯤ ꯐꯤꯅꯨꯡꯗ ꯇꯧꯒꯜꯂꯦ꯫ ꯐꯤꯅꯨꯡꯗꯁꯨ, ꯑꯗꯒꯤ ꯑꯍꯨꯝꯁꯨꯕꯗꯅ ꯑꯩꯈꯣꯏꯒꯤ ꯈꯨꯠꯁꯥ ꯃꯇꯣꯟꯒꯨꯝꯕ, ꯈꯣꯡꯁꯥ ꯃꯇꯣꯟꯒꯨꯝꯕ, ꯁꯤꯒꯨꯝꯕꯗ ꯍꯥꯟꯅ ꯇꯧꯔꯛꯄ ꯍꯧꯋꯦ꯫ ꯑꯗꯨꯒ ꯃꯥꯁꯦ ꯑꯩꯈꯣꯏꯅ ꯅꯧꯅ ꯂꯥꯌꯦꯡꯕ ꯂꯥꯛꯄꯤꯔꯒ ꯗꯣꯛꯇꯔꯗ ꯂꯥꯌꯦꯡꯕ ꯍꯧꯔꯒꯗꯤ ꯁꯤꯗꯒꯤ ꯑꯗꯨꯝ ꯁꯟꯗꯣꯛꯈꯤꯗꯕꯤꯗ ꯑꯗꯨꯝ ꯐꯈꯤꯕꯁꯨ ꯌꯥꯎꯋꯦ꯫ ꯑꯗꯨꯕꯨ ꯑꯁꯨꯝ ꯂꯥꯛꯍꯧꯗꯕꯅꯤ ꯈꯪꯗꯦ, ꯑꯗꯒꯤ ꯏꯀꯥꯏꯗꯅ ꯆꯠꯍꯧꯗꯕꯗꯒꯤ ꯁꯟꯗꯣꯛꯈꯤꯗꯅ ꯃꯥꯒꯤ ꯑꯇꯣꯞꯄ ꯃꯐꯝꯁꯤꯡꯗ ꯑꯦꯅꯤ ꯖꯒꯥꯗ ꯑꯗꯨꯝ ꯁꯟꯗꯣꯛꯄ ꯉꯝꯃꯦ, ꯁꯤꯗꯒꯤ ꯍꯧꯔꯛꯄ ꯃꯐꯝꯗꯒꯤꯗꯤ꯫ ꯀꯌꯥꯝ ꯊꯨꯅ ꯁꯟꯗꯣꯛꯄ ꯉꯝꯕꯒꯦ ꯍꯥꯏꯕꯁꯦ, ꯁꯤꯁꯦ ꯑꯩꯈꯣꯏꯒꯤ ꯚꯤꯇꯤꯂꯤꯒꯣꯒꯤ ꯇꯥꯏꯞꯁꯤꯡꯁꯤꯒꯤ ꯂꯣꯏꯅ ꯈꯦꯠꯅꯩ ꯃꯥꯁꯦ꯫ ꯐꯤꯛꯁ ꯑꯃ ꯂꯩꯇꯦ꯫ ꯆꯞ ꯆꯥꯕ ꯁꯤꯃꯨꯛꯇ ꯁꯟꯗꯣꯔꯛꯀꯅꯤ ꯍꯥꯏꯕ ꯂꯩꯇꯦ꯫ ꯀꯅꯥꯒꯨꯝꯕ ꯈꯔꯗꯅ ꯉꯁꯥꯏ ꯍꯥꯏꯖꯕꯗꯣ, ꯁꯟꯗꯣꯛꯇꯕꯤꯗ ꯑꯗꯨꯝ ꯂꯩꯈꯤꯕꯁꯨ ꯌꯥꯎꯋꯦ꯫ ꯑꯗꯩ ꯀꯅꯥꯒꯨꯝꯕ ꯈꯔꯗꯅ ꯊꯥ 3ꯗꯒꯤꯅ ꯊꯥ 6 ꯐꯥꯎ ꯃꯅꯨꯡꯁꯤꯗ ꯖꯔ ꯁꯟꯗꯣꯛꯑꯒ ꯑꯃꯨꯛ ꯂꯦꯞꯈꯤꯕꯁꯨ ꯌꯥꯎꯋꯦ꯫ ꯉꯁꯥꯏꯒꯤ ꯁꯦꯒꯃꯦꯟꯇꯦꯜ ꯚꯤꯇꯤꯂꯤꯒꯣꯒ ꯍꯥꯏꯔꯤꯕ ꯇꯥꯏꯞꯁꯦ, ꯃꯣꯏꯗꯤ ꯁꯟꯗꯣꯛꯄꯁꯦ ꯑꯃꯨꯛ ꯌꯥꯝ ꯊꯨꯗꯣꯏꯅꯦꯕ꯫ ꯁꯨꯃꯥꯏꯅ ꯂꯩꯖꯩ꯫ ꯑꯣ, ꯁꯟꯗꯣꯛꯄꯁꯦ ꯑꯩꯈꯣꯏꯒꯤ ꯂꯥꯏꯅꯥ ꯃꯈꯜꯁꯤꯡ ꯑꯁꯤꯗ ꯃꯥꯒꯤ ꯆꯞ ꯆꯥꯕ ꯁꯤꯒꯤ ꯇꯥꯏꯃꯤꯡꯁꯤꯗ ꯁꯟꯗꯣꯛꯀꯗꯧꯕꯅꯤ ꯍꯥꯏꯕ ꯂꯩꯇꯦꯕ꯫ ꯑꯗꯨꯗꯤ ꯂꯩꯇꯦ꯫ ꯑꯗꯨꯒ ꯑꯩꯈꯣꯏꯒꯤ ꯚꯤꯇꯤꯂꯤꯒꯣ ꯍꯥꯏꯔꯤꯕ ꯑꯉꯧꯕ ꯄꯛꯄ ꯂꯥꯏꯅꯥ ꯃꯈꯜ ꯑꯁꯤ, ꯃꯁꯤ ꯂꯧꯅꯒꯟꯕ ꯂꯥꯏꯅꯥ ꯑꯣꯏꯕ꯭ꯔꯥ? ꯍꯥꯏꯕꯗꯤ ꯑꯩꯈꯣꯏꯒꯤ ꯀꯅꯥꯒꯨꯝꯕ ꯃꯤꯑꯣꯏ ꯑꯃ, ꯑꯉꯥꯡ ꯅꯠꯇ꯭ꯔꯒꯅ ꯀꯅꯥꯒꯨꯝꯕ ꯃꯧ ꯑꯃ, ꯑꯩꯈꯣꯏꯒꯤ ꯃꯌꯨꯝ ꯄꯥꯜꯂꯕꯤ ꯃꯧ ꯑꯃꯅ ꯑꯩꯈꯣꯏꯒꯤ ꯑꯉꯧꯕ ꯄꯛꯂꯛꯄꯁꯦ, ꯑꯩꯈꯣꯏꯒꯤ ꯏꯃꯨꯡꯒꯤ ꯃꯤꯑꯣꯏꯁꯤꯡꯅꯁꯨ ꯍꯩꯅꯗꯕ ꯍꯦꯛ ꯐꯥꯎꯕꯒꯨꯝꯕ, ꯑꯗꯒꯤ ꯃꯥꯅ ꯄꯥꯏꯔꯝꯕ ꯄꯣꯠ ꯆꯩꯒꯁꯦ ꯍꯦꯛ ꯄꯥꯏꯕ ꯍꯦꯛ ꯇꯟꯕꯒꯨꯝꯕ, ꯃꯤꯌꯥꯝꯒꯤ ꯃꯤꯠꯌꯦꯡꯗꯁꯨ ꯏꯍꯩ ꯍꯩꯅꯗꯕ ꯑꯣꯏꯅ ꯇꯧꯕ ꯍꯥꯏꯕ ꯇꯥꯔꯦ꯫ ꯑꯗꯨꯅ ꯉꯁꯤ ꯗꯣꯛꯇꯔ ꯂꯥꯛꯏꯉꯥꯏꯁꯦ ꯑꯩꯈꯣꯏꯅ ꯈꯪꯖꯅꯤꯡꯕꯁꯤ, ꯃꯤꯌꯥꯝꯗ ꯂꯩꯔꯤꯕ ꯆꯃꯝꯅꯕꯁꯤꯡ ꯑꯁꯤꯁꯨ ꯀꯣꯛꯍꯟꯕ ꯉꯝꯅꯅꯕ, ꯚꯤꯇꯤꯂꯤꯒꯣ ꯑꯁꯤ ꯃꯁꯤ ꯂꯧꯅꯒꯟꯕ ꯂꯥꯏꯅꯥ ꯑꯣꯏꯕ꯭ꯔꯥ? ꯁꯤꯒꯤ ꯃꯇꯥꯡꯗꯁꯨ ꯈꯖꯤꯛꯇꯪ ꯊꯝꯕꯤꯌꯨ꯫ ꯑꯧ, ꯊꯝꯖꯒꯦ꯫ ꯚꯤꯇꯤꯂꯤꯒꯣ ꯍꯥꯏꯔꯤꯕ ꯂꯥꯏꯅꯥ ꯑꯁꯤ ꯈ꯭ꯋꯥꯏꯗꯒꯤ ꯕꯦꯁꯤꯛ ꯑꯣꯏꯕꯗ ꯃꯥꯁꯦ ꯃꯆꯨꯁꯦ ꯄꯨꯊꯣꯛꯄ ꯉꯝꯗꯕꯒꯤ ꯂꯥꯏꯅꯥꯅꯤ ꯍꯥꯏꯕꯁꯤꯃ ꯃꯌꯥꯝ ꯈꯪꯕꯤꯔꯣ꯫ ꯃꯁꯤꯅ ꯃꯤ ꯑꯃꯒ ꯑꯃꯒ ꯊꯦꯡꯅꯕ ꯃꯇꯝꯗ, ꯑꯗꯒꯤ ꯀꯣꯟ ꯂꯤꯛ ꯁꯦꯌꯔ ꯇꯧꯔꯒ ꯆꯥꯃꯤꯟꯅꯕ ꯃꯇꯝꯗ ꯃꯁꯤꯗ ꯁꯟꯗꯣꯛꯀꯗꯕ ꯑꯃꯠꯇ ꯂꯩꯇꯦ꯫ ꯃꯔꯝꯗꯤ ꯃꯁꯤ ꯃꯍꯤꯛꯅ ꯊꯣꯛꯍꯟꯕ ꯅꯠꯇꯦ꯫ ꯑꯣꯇꯣ ꯏꯃ꯭ꯌꯨꯟ ꯗꯤꯖꯤꯖ ꯍꯥꯏꯕꯗꯤ ꯅꯥꯔꯤꯕ ꯃꯤꯁꯛ ꯑꯗꯨꯒꯤ ꯏꯃ꯭ꯌꯨꯟ ꯁꯤꯁꯇꯦꯝꯗ ꯃꯥꯒꯤ ꯈꯔ ꯈꯜꯗ ꯀꯥꯏꯔꯛꯄꯗꯒꯤ ꯁꯨꯃꯥꯏꯅ ꯃꯁꯥꯒꯤ ꯏꯃ꯭ꯌꯨꯟ ꯁꯤꯁꯇꯦꯝꯁꯤꯅ ꯊꯨꯒꯥꯏꯖꯕꯒꯤ ꯋꯥ ꯈꯛꯇꯅꯦ꯫ ꯑꯗꯨꯒ ꯃꯥꯒ ꯊꯦꯡꯅꯔꯨꯕ, ꯁꯣꯛꯅꯔꯨꯕ, ꯐꯤꯔꯣꯟ ꯁꯝꯅꯔꯨꯕ ꯃꯇꯝꯗ ꯂꯩꯃꯤꯟꯅꯕ, ꯆꯥꯃꯤꯟꯅꯕꯗ ꯀꯔꯤꯝꯇ ꯁꯟꯗꯣꯛꯀꯗꯕ ꯂꯩꯇꯦ꯫ ꯑꯗꯨꯒ ꯑꯩꯈꯣꯏꯒꯤ ꯃꯤꯌꯥꯝꯅꯁꯨ ꯍꯦꯟꯅ ꯈꯪꯅꯔꯤꯕ ꯑꯩꯈꯣꯏꯒꯤ ꯂꯦꯄ꯭ꯔꯣꯁꯤꯁꯦ, ꯂꯦꯄ꯭ꯔꯣꯁꯤꯒ ꯚꯤꯇꯤꯂꯤꯒꯣꯒꯁꯦ ꯏꯃꯥꯟ ꯍꯦꯛ ꯃꯥꯟꯅꯒꯨꯝꯁꯨ ꯍꯦꯛ ꯇꯧꯕ꯫ ꯑꯗꯣ ꯁꯤꯒꯤ ꯃꯇꯥꯡꯁꯦ ꯈꯪꯖꯅꯤꯡꯕꯁꯤ, ꯂꯦꯄ꯭ꯔꯣꯁꯤꯒ ꯚꯤꯇꯤꯂꯤꯒꯣꯁꯦ ꯀꯔꯤꯗ ꯈꯦꯠꯅꯕꯒꯦ, ꯑꯗꯨꯒ ꯀꯔꯝꯕ ꯃꯑꯣꯡꯗ ꯈꯦꯠꯅꯕꯒꯦ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯑꯧ, ꯊꯝꯖꯒꯦ꯫ ꯑꯩꯈꯣꯏꯗ OPDꯒꯨꯝꯕ ꯐꯝꯕ ꯃꯇꯝꯗ ꯄꯦꯁꯦꯟꯁꯤꯡꯅ ꯈ꯭ꯋꯥꯏꯗꯒꯤ ꯆꯤꯡꯅꯅ ꯍꯪꯖꯕꯁꯦ ꯂꯦꯄ꯭ꯔꯣꯁꯤ ꯑꯣꯏꯒꯗ꯭ꯔꯥ ꯍꯥꯏꯅ ꯑꯗꯨꯝ ꯍꯪꯕꯤ, ꯄꯦꯔꯦꯟꯁꯁꯤꯡꯅ, ꯑꯗꯒꯤ ꯂꯥꯛꯃꯤꯟꯅꯕ ꯄꯦꯁꯦꯟ ꯄꯥꯔꯇꯤꯁꯤꯡꯅ ꯍꯪꯖꯕꯁꯦ꯫ ꯑꯗꯣ ꯂꯦꯄ꯭ꯔꯣꯁꯤ ꯍꯥꯏꯔꯤꯁꯤꯒꯗꯤ ꯄꯨꯔꯥ ꯈꯦꯠꯅꯕ ꯂꯥꯏꯅꯥ ꯑꯃ ꯑꯣꯏꯗꯣꯏꯅꯦ ꯚꯤꯇꯤꯂꯤꯒꯣꯁꯦ꯫ ꯂꯦꯄ꯭ꯔꯣꯁꯤ ꯍꯥꯏꯔꯤꯁꯤꯅ ꯑꯩꯈꯣꯏꯒꯤ ꯃꯍꯤꯛ ꯕꯦꯛꯇꯦꯔꯤꯌꯥ, ꯃꯥꯏꯀꯣꯕꯦꯛꯇꯦꯔꯤꯌꯝ ꯂꯦꯄ꯭ꯔꯤ ꯍꯥꯏꯔꯤꯕ ꯕꯦꯛꯇꯦꯔꯤꯌꯥꯁꯤꯅ ꯏꯟꯐꯦꯛꯁꯟ ꯇꯧꯔꯀꯥꯟꯗ ꯊꯣꯛꯍꯟꯕ ꯎꯟꯁꯥꯗ ꯅꯥꯕ ꯂꯥꯏꯅꯥ ꯑꯃ ꯑꯣꯏꯗꯣꯏꯅꯦ ꯁꯤꯁꯨ꯫ ꯑꯗꯨꯒ ꯂꯦꯄ꯭ꯔꯣꯁꯤꯅ ꯅꯥꯕ ꯃꯤꯒꯤ ꯑꯉꯧꯕꯒꯤ ꯃꯑꯣꯡꯁꯦ, ꯁꯤꯁꯤꯒ ꯈꯤꯇꯪ ꯚꯤꯇꯤꯂꯤꯒꯣꯅ ꯅꯥꯕ ꯃꯤꯒꯤ ꯑꯉꯧꯕꯒꯤ ꯃꯤꯁꯤꯒ ꯈꯔ ꯃꯑꯣꯡꯁꯦ ꯈꯔ ꯈꯦꯠꯅꯔꯛꯀꯅꯤ꯫ ꯂꯦꯄ꯭ꯔꯣꯁꯤꯅ ꯅꯥꯕ ꯃꯤꯁꯤꯗꯅ ꯑꯩꯈꯣꯏꯒꯤ ꯑꯉꯧꯕ ꯄꯛꯄ ꯈꯛꯇꯪ ꯅꯠꯇꯅ ꯑꯇꯣꯞꯄ ꯁꯥꯏꯟ ꯑꯦꯟ ꯁꯤꯝꯇꯝꯁ ꯈꯔꯁꯨ ꯌꯥꯎꯕ ꯌꯥꯏꯑꯕ꯫ ꯚꯤꯇꯤꯂꯤꯒꯣꯗꯗꯤ ꯑꯣꯟꯂꯤ ꯃꯥꯒꯤ ꯃꯆꯨ ꯀꯣꯛꯄꯁꯤ ꯈꯛꯇꯅꯦ, ꯑꯗꯨꯒ ꯑꯇꯣꯞꯄ ꯀꯩꯝꯇꯗꯤ ꯌꯥꯎꯅꯤꯡꯉꯥꯏ ꯂꯩꯇꯦ꯫ ꯑꯗꯨꯒ ꯂꯦꯄ꯭ꯔꯣꯁꯤꯅ ꯅꯥꯕ ꯃꯤꯗꯗꯤ ꯃꯥꯒꯤ ꯁꯦꯟꯁꯦꯁꯟ, ꯍꯥꯏꯕꯗꯤ ꯑꯩꯈꯣꯏꯅ ꯐꯥꯎꯕꯒꯤ ꯆꯥꯡꯁꯦ, ꯁꯣꯛꯄ ꯃꯇꯝꯗ ꯐꯥꯎꯕꯒꯤ ꯆꯥꯡꯁꯦ ꯍꯟꯊꯔꯛꯄꯒꯨꯝꯕ, ꯑꯗꯒꯤ ꯃꯥꯒꯤ ꯅꯔꯚ ꯍꯥꯏꯅ ꯑꯩꯈꯣꯏꯒꯤ ꯁꯤꯡꯂꯤ ꯅꯥꯎꯔꯤ ꯆꯦꯜꯂꯤꯕ ꯈꯨꯠꯇ, ꯈꯣꯡꯗ, ꯃꯥꯏꯗꯒꯨꯝꯕ ꯆꯦꯟꯕ ꯅꯔꯚ ꯈꯔ ꯂꯩꯌꯦꯕ, ꯁꯤꯁꯤꯡꯁꯦ ꯆꯥꯎꯊꯣꯔꯛꯄ, ꯑꯗꯒꯤ ꯅꯥꯔꯛꯄ, ꯑꯗꯒꯤ ꯑꯩꯈꯣꯏꯒꯤ ꯈꯨꯠ ꯁꯥꯁꯦ ꯖꯤꯡ ꯖꯤꯡ ꯂꯥꯎꯕ, ꯄꯪꯊꯕ, ꯁꯤꯊꯔꯛꯄꯗꯧꯅ ꯇꯧꯕ, ꯄꯣꯠ ꯆꯩ ꯄꯥꯏꯕꯗ ꯐꯤꯜ ꯇꯧꯔꯛꯇꯕ, ꯐꯥꯎꯔꯛꯇꯕ, ꯀꯨꯟꯗꯥꯝ ꯄꯥꯟꯖꯟꯕ ꯍꯦꯛ ꯉꯝꯗꯕꯒꯨꯝꯕ, ꯑꯗꯒꯤ ꯑꯩꯈꯣꯏꯒꯤ ꯁꯦꯟꯗꯜꯅ ꯆꯠꯄꯗ ꯁꯦꯟꯗꯜꯒꯁꯦ ꯇꯥꯍꯧꯕꯗ ꯈꯪꯗꯕꯒꯨꯝꯕ, ꯁꯤꯒꯨꯝꯕ ꯁꯤꯝꯇꯝꯁ ꯃꯌꯥꯝ ꯂꯩꯈ꯭ꯔꯦ꯫ ꯑꯗꯨꯅ ꯃꯁꯤꯅꯦ ꯈꯔ ꯈꯦꯠꯅꯕ ꯈꯔ ꯊꯝꯖꯔꯕꯗ꯫ ꯂꯦꯄ꯭ꯔꯣꯁꯤꯒ ꯚꯤꯇꯤꯂꯤꯒꯣꯒ ꯈꯦꯠꯅꯕꯁꯦ꯫ ꯍꯣꯏ, ꯍꯣꯏ꯫ ꯚꯤꯇꯤꯂꯤꯒꯣꯒꯤꯅ ꯉꯁꯥꯏꯒꯤ ꯂꯦꯄ꯭ꯔꯣꯁꯤꯗ ꯍꯥꯏꯔꯤꯕ ꯃꯑꯣꯡ ꯃꯇꯧꯁꯤꯡꯁꯦ ꯑꯃꯠꯇ ꯂꯩꯔꯣꯏꯗꯣꯏꯅꯦꯕ꯫ ꯃꯆꯨ ꯃꯥꯡꯕ ꯈꯛꯇꯅꯤ꯫ ꯃꯍꯥꯛꯀꯤ ꯁ꯭ꯀꯤꯟ ꯀꯂꯔꯗꯨ ꯑꯗꯨ ꯈꯛꯇꯅꯦꯕ ꯃꯥꯡꯒꯗꯣꯏꯁꯤꯀꯣ꯫ ꯑꯗꯨꯒ ꯑꯩꯈꯣꯏꯒꯤ ꯂꯦꯄ꯭ꯔꯣꯁꯤꯒꯤ ꯑꯣꯏꯅꯗꯤ ꯃꯥꯁꯦ ꯅꯥꯕ ꯍꯧꯔꯛꯄ ꯃꯇꯝꯗ ꯑꯩꯈꯣꯏꯒꯤ ꯍꯛꯆꯥꯡꯗ ꯈꯪꯒꯗꯕ ꯁꯥꯏꯟ ꯑꯦꯟ ꯁꯤꯝꯇꯝꯁ ꯃꯌꯥꯝ ꯑꯃ ꯂꯩꯔꯦꯀꯣ꯫ ꯑꯗꯨꯒ ꯚꯤꯇꯤꯂꯤꯒꯣꯒꯤ ꯑꯣꯏꯅ ꯑꯩꯈꯣꯏꯅ ꯅꯥꯕ ꯍꯧꯔꯛꯄ ꯃꯇꯝꯗ ꯃꯁꯤ ꯑꯩꯒꯤ ꯍꯛꯆꯥꯡꯗ ꯂꯩꯔꯤꯕ ꯑꯁꯤ ꯚꯤꯇꯤꯂꯤꯒꯣꯅꯤ, ꯃꯁꯤ ꯑꯉꯧꯕ ꯄꯛꯄ ꯍꯥꯏꯕꯗꯨꯅꯤ ꯍꯥꯏꯅ ꯈꯪꯕ ꯌꯥꯕ ꯃꯥꯒꯤ ꯁꯥꯏꯟ ꯑꯦꯟ ꯁꯤꯝꯇꯝꯁ, ꯈꯨꯗꯝꯁꯤꯡ ꯍꯥꯏꯕ ꯇꯥꯔꯦ, ꯍꯣꯏ, ꯍꯣꯏ꯫ ꯑꯗꯨꯅꯆꯤꯡꯕꯒ ꯂꯩꯕ꯭ꯔꯥ? ꯑꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ, ꯍꯥꯏꯖꯒꯦ꯫ ꯚꯤꯇꯤꯂꯤꯒꯣꯅ ꯅꯥꯕ ꯑꯣꯏꯔꯝꯕ ꯌꯥꯏ ꯍꯥꯏꯅ ꯑꯩꯈꯣꯏꯅ ꯆꯤꯡꯅꯕ ꯌꯥꯕꯁꯦ, ꯑꯩꯈꯣꯏꯒꯤ ꯍꯛꯆꯥꯡꯗ ꯏꯈꯪ ꯈꯪꯍꯧꯗꯅ ꯃꯆꯨ ꯑꯉꯧꯕ, ꯑꯉꯧꯕꯁꯤꯁꯨ ꯑꯩꯈꯣꯏꯅ ꯃꯤꯜꯀꯤ ꯋꯥꯏꯠ ꯍꯥꯏꯌꯦ, ꯑꯩꯈꯣꯏꯅ ꯁꯪꯒꯣꯝꯗꯧꯅ ꯉꯧꯔꯣꯛ ꯉꯧꯕ, ꯁꯨꯃꯥꯏꯅ ꯊꯣꯛꯂꯛꯀꯅꯤ ꯃꯆꯦꯠ ꯃꯆꯦꯠ꯫ ꯑꯗꯨ ꯄꯤꯛꯅ ꯊꯣꯛꯂꯛꯄ ꯌꯥꯏ, ꯑꯗꯒꯤ ꯄꯤꯛꯑꯝꯕꯗꯒꯤ ꯆꯥꯎꯊꯣꯔꯛꯄ ꯌꯥꯏ꯫ ꯑꯗꯨꯗꯤ ꯃꯥꯒꯤ ꯃꯦꯀ꯭ꯌꯨꯜꯁ ꯑꯦꯟ the ꯄꯦꯆꯦꯁ, ꯑꯩꯈꯣꯏꯒꯤ ꯁꯥꯏꯖ ꯆꯥꯎꯕꯒꯤ ꯆꯥꯡꯁꯤꯗꯤ ꯄꯤꯛꯑꯝꯕꯗꯒꯤ ꯑꯗꯨꯝ ꯆꯥꯎꯊꯣꯔꯛꯄꯁꯨ ꯌꯥꯏ꯫ ꯑꯗꯨꯒ ꯃꯥꯒꯤ ꯑꯃꯅ ꯑꯩꯈꯣꯏ ꯁꯣꯛꯈꯤꯕ ꯃꯐꯝꯁꯤꯡꯁꯦ, ꯍꯛꯆꯥꯡꯗ ꯏꯟꯖꯨꯔꯤ ꯇꯧꯈꯤꯕ, ꯁꯣꯛꯈꯤꯕ, ꯇꯠꯈꯤꯕ ꯑꯣꯏꯔꯣ, ꯈꯣꯠꯈꯤꯕꯒꯤ ꯃꯐꯝ ꯑꯣꯏꯔꯣ, ꯁꯤꯒꯨꯝꯕꯁꯤꯗ ꯃꯥꯁꯦ ꯉꯧꯊꯣꯔꯛꯀꯅꯦꯕ, ꯚꯤꯇꯤꯂꯤꯒꯣꯒꯤꯁꯦ꯫ ꯃꯥꯁꯦ ꯀꯣꯕꯅꯔ ꯐꯤꯅꯣꯃꯤꯅꯟ ꯑꯃ ꯂꯩꯖꯩ ꯑꯩꯈꯣꯏꯅ꯫ ꯁꯤꯒꯨꯝꯕꯁꯤꯁꯨ ꯑꯩꯈꯣꯏꯅ ꯈꯪꯖꯤꯟꯕꯤꯒꯗꯕꯅꯤ꯫ ꯁꯣꯛꯈꯤꯕ ꯃꯐꯝ, ꯃꯩꯅ ꯆꯥꯛꯈꯤꯕ ꯑꯣꯏꯔꯣ, ꯑꯗꯒꯤ ꯈꯣꯠꯈꯤꯕ ꯃꯐꯝ, ꯑꯗꯒꯤ ꯐꯣꯠꯈꯤꯕ ꯃꯐꯝꯒꯨꯝꯕꯁꯤꯗ ꯑꯩꯈꯣꯏꯅ ꯉꯧꯊꯣꯔꯛꯄ꯫ ꯑꯗꯒꯤ ꯑꯃꯅ ꯃꯥꯒꯤ ꯉꯧꯔꯤꯕ ꯖꯒꯥꯁꯤꯗ ꯍꯧꯔꯤꯕ ꯁꯝꯁꯦ, ꯁꯝꯁꯤꯁꯨ ꯑꯗꯨꯝ ꯀꯩꯒꯨꯝꯕ ꯀꯥꯟꯗ ꯉꯧꯊꯣꯔꯛꯄꯁꯨ ꯌꯥꯎꯋꯦ꯫ ꯑꯗꯨꯅ ꯁꯤꯒꯨꯝꯕ ꯁꯥꯏꯟ ꯑꯦꯟ ꯁꯤꯝꯇꯝꯁꯁꯦ ꯂꯩꯖꯒꯅꯤ꯫ ꯑꯗꯨ ꯃꯉꯣꯟꯗꯗꯤ ꯌꯥꯝ ꯀꯟꯅ ꯍꯥꯀꯠꯆꯕ ꯈꯣꯠꯄ ꯑꯗꯨꯒꯨꯝꯕꯗꯤ ꯑꯃꯨꯛ ꯂꯩꯇ꯭ꯔꯦ꯫ ꯅꯥꯕ ꯈꯣꯠꯄ ꯍꯥꯀꯠꯆꯕ ꯑꯗꯨꯃꯗꯤ ꯂꯩꯇ꯭ꯔꯦ꯫ ꯀꯩꯝꯇ ꯑꯉꯧꯕ ꯄꯛꯄꯁꯤꯅ ꯃꯦꯟ ꯑꯣꯏꯅ ꯃꯥꯒꯤ ꯀꯝꯄ꯭ꯂꯦꯟꯁꯦ ꯑꯣꯏꯒꯜꯂꯦ꯫ ꯑꯗꯨ ꯈꯛꯇꯅꯦꯕ꯫ ꯑꯗꯣ ꯉꯁꯥꯏꯒꯤ ꯅꯥꯔꯒ ꯂꯩꯔꯤꯕ ꯃꯐꯝꯗꯨꯗ ꯑꯩꯈꯣꯏꯒꯤ ꯁꯤꯛꯄꯗ ꯑꯣꯏꯒꯦꯔꯥ, ꯀꯔꯤ ꯑꯣꯏꯒꯦꯔꯥ, ꯍꯥꯀꯠꯆꯕꯒꯨꯝꯕ ꯀꯩꯝꯇ ꯂꯩꯔꯣꯏꯕ꯫ ꯑꯗꯨꯒꯨꯝꯕꯗꯤ ꯂꯩꯇꯦ ꯚꯤꯇꯤꯂꯤꯒꯣꯗꯗꯤ꯫ ꯑꯗꯨꯒ ꯑꯩꯈꯣꯏꯒꯤ ꯚꯤꯇꯤꯂꯤꯒꯣꯁꯦ ꯅꯥꯔꯕ ꯃꯥꯒꯤ ꯑꯩꯈꯣꯏꯒꯤ ꯂꯣꯏꯅꯔꯒ ꯂꯩꯔꯤꯕ ꯃꯤꯁꯛ ꯑꯃꯅ ꯍꯥꯏꯇꯥꯔꯦ, ꯑꯗꯣ ꯃꯈꯥ ꯇꯥꯅ ꯉꯁꯥꯏꯒꯤ ꯍꯥꯏꯔꯤꯕ ꯑꯉꯧꯕ ꯄꯛꯄꯁꯤꯡꯁꯦ ꯃꯈꯥ ꯇꯥꯅ ꯍꯦꯟꯅ ꯍꯦꯟꯅ ꯁꯟꯗꯣꯔꯛꯇꯅꯕ ꯀꯔꯤ ꯀꯔꯤ ꯆꯦꯛꯁꯤꯟ ꯊꯧꯔꯥꯡꯁꯤꯡ ꯂꯧꯈꯠꯍꯧꯕ ꯌꯥꯕꯒꯦ? ꯑꯗꯨꯒ ꯃꯥꯁꯦ ꯂꯥꯌꯦꯡꯅꯕꯒꯤꯗꯃꯛꯇ ꯑꯩꯈꯣꯏ ꯇ꯭ꯔꯤꯠꯃꯦꯟ ꯇꯧꯕ ꯃꯇꯝꯗꯅ ꯀꯔꯝ ꯀꯔꯝꯕ ꯃꯑꯣꯡꯗ ꯇ꯭ꯔꯤꯠꯃꯦꯟ ꯇꯧꯕꯒꯦ ꯍꯥꯏꯕꯒꯤ ꯃꯇꯥꯡꯗꯁꯨ ꯊꯝꯕꯤꯌꯨ꯫ ꯍꯣꯏ, ꯑꯩꯈꯣꯏꯅ ꯚꯤꯇꯤꯂꯤꯒꯣꯁꯦ ꯑꯍꯥꯟꯕ ꯄꯦꯁꯦꯟ ꯑꯃꯅ ꯚꯤꯇꯤꯂꯤꯒꯣꯁꯦ ꯑꯩ ꯑꯣꯏꯔꯝꯕ ꯌꯥꯏ ꯍꯥꯏꯅ ꯆꯤꯡꯅꯕꯤꯕ ꯇꯥꯔꯒꯗꯤ, ꯈ꯭ꯋꯥꯏꯗꯒꯤ ꯑꯍꯥꯟꯕꯗ ꯑꯩꯈꯣꯏꯒꯤ ꯍꯣꯝ ꯔꯦꯃꯦꯗꯤꯁꯦ ꯇꯧꯕꯤꯒꯅꯨ ꯍꯥꯏꯖꯅꯤꯡꯉꯦ꯫ ꯃꯅꯥꯛ ꯅꯛꯄ ꯍꯦꯜꯊ ꯁꯦꯟꯇꯔ ꯑꯃꯗ ꯗꯥꯏꯔꯦꯛ ꯆꯠꯄꯤꯌꯣ꯫ ꯑꯩꯈꯣꯏꯅ ꯈ꯭ꯋꯥꯏꯗꯒꯤ ꯃꯔꯨꯑꯣꯏꯅ ꯊꯦꯡꯅꯕꯁꯦ ꯊꯦꯡꯅ ꯂꯥꯛꯀꯜꯂꯦ, ꯂꯦꯠ ꯄ꯭ꯔꯖꯦꯟꯇꯦꯁꯟ ꯇꯧꯒꯟꯕ, ꯃꯣꯏꯁꯦ ꯗꯤꯂꯦ ꯇꯧꯒꯟꯕ꯫ ꯃꯔꯝ ꯈꯔꯗꯒꯤ ꯑꯩꯅ ꯉꯁꯥꯏ ꯍꯥꯏꯖꯈꯤꯕꯗꯣ, ꯑꯩꯈꯣꯏꯒꯤ ꯁꯣꯁꯤꯌꯦꯜ ꯁ꯭ꯇꯤꯒꯃꯥꯒꯨꯝꯕ ꯂꯩꯕ, ꯑꯗꯒꯤ ꯃꯥꯏ ꯋꯥꯈꯜꯗ ꯁꯦꯜꯐ ꯑꯦꯁꯇꯤꯝꯁꯦ ꯈꯤꯇꯪ ꯂꯣ ꯑꯣꯏꯊꯈꯤꯕ, ꯑꯗꯒꯤ ꯏꯀꯥꯏꯕꯅꯆꯤꯡꯕ, ꯑꯩꯈꯣꯏ ꯃꯤ ꯃꯃꯥꯡꯗ ꯊꯣꯛꯄ ꯍꯦꯛ ꯊꯣꯛꯎꯔꯒ, ꯍꯪꯒꯣꯏꯕꯒꯨꯝꯕ꯫ ꯃꯤꯅ "ꯅꯪꯒꯤꯗꯣ ꯀꯩꯅꯣ?" ꯀꯥꯏꯅ ꯍꯦꯛ ꯍꯪꯉꯛꯄꯗ ꯃꯣꯏꯁꯦ ꯏꯀꯥꯏꯗꯅ ꯊꯣꯛꯇꯕꯒꯨꯝ ꯆꯤꯡꯕ, ꯑꯗꯒꯤ ꯁ꯭ꯀꯨꯜꯒꯨꯝꯕ ꯆꯠꯄ ꯉꯝꯃꯛꯇꯕ ꯑꯉꯥꯡꯈꯩꯅ, ꯑꯗꯒꯤ ꯑꯍꯜꯁꯤꯡꯗꯅ ꯑꯃꯨꯛ ꯊꯧꯗꯣꯛ ꯋꯥꯊꯣꯛꯁꯤꯡ ꯃꯤ ꯄꯨꯟꯕꯗ ꯉꯝꯃꯛꯇꯕ, ꯌꯥꯎꯕ ꯉꯝꯃꯛꯇꯕ, ꯃꯣꯏꯁꯦ ꯏꯀꯥꯏꯖꯕ꯫ ꯑꯗꯨꯅ ꯃꯔꯝ ꯑꯣꯏꯔꯒ ꯇ꯭ꯔꯤꯠꯃꯦꯟꯁꯤꯁꯨ ꯃꯣꯏꯁꯦ ꯑꯍꯧꯕꯗ ꯌꯥꯝ ꯀꯟꯅ ꯇꯧꯒꯟꯗꯦ꯫ ꯀꯩꯗꯧꯕ ꯇ꯭ꯔꯤꯠꯃꯦꯟ ꯆꯠꯂꯨꯕꯅꯣ ꯍꯥꯏꯔꯒ ꯑꯁꯤꯒꯤꯅꯦ ꯍꯥꯏꯕꯗꯣ ꯃꯣꯏ ꯏꯀꯥꯏꯖꯕꯒꯤ꯫ ꯑꯗꯣ ꯑꯩꯅ ꯁꯤꯒꯤ ꯃꯇꯥꯡꯗ ꯈ꯭ꯋꯥꯏꯗꯒꯤ ꯉꯁꯤꯒꯤ ꯄ꯭ꯔꯣꯒ꯭ꯔꯥꯝꯁꯤꯗ ꯍꯥꯏꯖꯅꯤꯡꯕꯁꯦ, ꯊꯦꯡꯊꯗꯅ ꯍꯦꯛ ꯈꯪꯉꯛꯄꯒ ꯆꯤꯡꯅꯔꯛꯄꯒ ꯍꯦꯜꯊ ꯀꯦꯌꯔ ꯁꯤꯁꯇꯦꯝ, ꯗꯣꯛꯇꯔ, ꯁ꯭ꯀꯤꯟꯒꯤ ꯗꯣꯛꯇꯔ ꯁ꯭ꯄꯦꯁꯤꯌꯦꯂꯤꯁ ꯑꯃꯗ ꯐꯖꯅ ꯆꯠꯄꯤꯌꯣ꯫ ꯃꯥꯒꯤ ꯗꯤꯖꯤꯖ ꯑꯦꯛꯇꯤꯚꯤꯇꯤ ꯍꯥꯏꯅ ꯑꯃ ꯂꯩꯖꯩ꯫ ꯅꯧꯔꯤꯉꯩ ꯃꯇꯝꯒꯤ ꯗꯤꯖꯤꯖꯁꯦ ꯏꯟꯐ꯭ꯂꯦꯃꯦꯇꯔꯤ ꯁ꯭ꯇꯦꯖ ꯀꯧꯋꯦꯕ ꯑꯩꯈꯣꯏꯅ꯫ ꯏꯟꯐ꯭ꯂꯦꯃꯦꯇꯔꯤ ꯁ꯭ꯇꯦꯖ ꯍꯥꯏꯁꯦ ꯑꯩꯈꯣꯏꯒꯤ ꯁ꯭ꯀꯤꯟꯁꯤꯗ ꯏꯟꯐ꯭ꯂꯦꯃꯦꯁꯟ ꯑꯃ ꯊꯣꯛꯑꯒ ꯃꯥꯒꯤ ꯁꯦꯜꯗꯣ ꯊꯨꯒꯥꯏꯔꯤꯉꯩ ꯃꯇꯝꯁꯦ, ꯁꯤꯒꯤꯁꯤꯗ ꯑꯦꯛꯇꯤꯚ ꯇ꯭ꯔꯤꯠꯃꯦꯟ ꯇꯧꯍꯧꯔꯒꯗꯤ, ꯌꯥꯝꯅ ꯑꯦꯒ꯭ꯔꯦꯁꯤꯚ ꯑꯣꯏꯅ ꯐꯖꯅ ꯇ꯭ꯔꯤꯠꯃꯦꯟꯁꯦ ꯇꯧꯍꯧꯔꯒꯗꯤ ꯃꯆꯨꯁꯦ ꯌꯥꯝ ꯊꯨꯅ ꯂꯥꯛꯍꯟꯕ, ꯑꯗꯨꯒ ꯑꯩꯈꯣꯏꯒꯤ ꯍꯦꯟꯅ ꯁꯟꯗꯣꯛꯈꯤꯒꯗꯧꯕꯗꯒꯤ ꯉꯥꯛꯊꯣꯛꯄ, ꯀꯜꯍꯧꯕ ꯉꯝꯃꯦ꯫ ꯑꯗꯨ ꯅꯠꯇꯕꯤꯗ ꯌꯥꯝ ꯊꯦꯡꯊꯔꯒ ꯂꯥꯛꯈ꯭ꯔꯒꯗꯤ ꯑꯃꯨꯛ ꯀꯟꯕꯗ ꯈꯤꯇꯪ ꯃꯇꯝ ꯆꯪꯕ ꯍꯥꯏꯇꯥꯔꯦ, ꯃꯆꯨ ꯂꯥꯛꯍꯟꯕꯗ ꯃꯇꯝ ꯆꯪꯕ ꯑꯗꯨꯃꯥꯏꯅ ꯑꯣꯏꯖꯩ꯫ ꯑꯗꯨꯒ ꯑꯩꯈꯣꯏꯒꯤ ꯚꯤꯇꯤꯂꯤꯒꯣ ꯅꯥꯔꯕ ꯃꯤ ꯑꯃꯅ ꯆꯦꯛꯁꯤꯟ ꯊꯧꯔꯥꯡ ꯇꯧꯖꯒꯗꯕꯁꯤꯡ ꯍꯥꯏꯔꯒꯗꯤ, ꯑꯩꯅ ꯉꯁꯥꯏ ꯍꯥꯏꯖꯈꯤꯕ, ꯃꯥꯁꯦ ꯁꯣꯛꯈꯤꯕ ꯃꯐꯝ ꯃꯐꯝꯗ ꯇꯧꯒꯜꯂꯦꯅ ꯍꯥꯏꯖꯕꯗꯣ, ꯑꯗꯨꯅ ꯃꯔꯝ ꯑꯣꯏꯔꯒ ꯑꯩꯈꯣꯏꯒꯤ ꯌꯥꯔꯤꯈꯩꯗꯤ ꯑꯩꯈꯣꯏ ꯈꯤꯇꯪ ꯍꯥꯀꯠꯆꯔꯦ ꯍꯥꯏꯔꯒꯁꯨ ꯈꯣꯠꯇꯠꯄ, ꯏꯔꯥꯏ ꯂꯥꯏꯅ ꯍꯦꯛꯇ ꯈꯣꯠꯇꯠꯄ ꯈꯣꯠꯄ ꯇꯧꯕꯤꯗꯕ꯫ ꯑꯗꯒꯤ ꯍꯧꯖꯤꯛꯇꯤ ꯑꯩꯈꯣꯏꯒꯤ ꯂꯧ ꯀꯨꯝꯕ, ꯍꯤꯡꯒꯣꯜ ꯁꯨꯕ, ꯈꯨꯡꯒꯪꯗꯗꯤ ꯌꯥꯝꯅ ꯁꯤꯒꯨꯝꯕꯁꯦ ꯍꯦꯟꯅ ꯇꯧꯖꯩ꯫ ꯑꯗꯨꯅ ꯈꯨꯠ ꯁꯥ, ꯈꯣꯡ ꯈꯨꯠꯁꯦ ꯑꯩꯈꯣꯏꯒꯤ ꯕꯨꯠꯀꯨꯝꯕ ꯇꯣꯡꯁꯤꯜꯂꯒ ꯐꯖꯅ ꯏꯟꯖꯨꯔꯤ ꯂꯩꯇꯅꯕ ꯃꯑꯣꯡꯗ ꯇꯧꯕꯤꯕ, ꯌꯥꯔꯤꯈꯩ ꯈꯨꯠꯁꯨ ꯈꯣꯡꯁꯨ ꯕꯨꯠꯀꯨꯝꯕ ꯇꯧꯕꯤꯔꯒꯀꯣ, ꯑꯁꯤꯒꯨꯝꯕ ꯇꯧꯍꯟꯅꯤꯡꯉꯦ꯫ ꯑꯗꯨꯒ ꯗꯣꯛꯇꯔꯗ ꯂꯥꯛꯑꯀꯥꯟꯗꯗꯤ ꯗꯣꯛꯇꯔꯁꯤꯅ ꯄꯦꯁꯦꯟꯁꯤꯒꯤ ꯃꯥꯒꯤ ꯗꯤꯖꯤꯁꯀꯤ ꯑꯦꯛꯇꯤꯚꯤꯇꯤ, ꯀꯌꯥꯝ ꯀꯟꯅ ꯅꯥꯔꯤꯕ ꯂꯥꯏꯅꯥꯅꯣ, ꯃꯁꯤꯁꯦ ꯍꯧꯖꯤꯛ ꯍꯧꯖꯤꯛ ꯁꯟꯗꯣꯛꯏꯕ꯭ꯔꯥ, ꯑꯅꯧ ꯑꯅꯧꯕ ꯃꯐꯝꯁꯤꯡꯗ ꯑꯉꯧꯕ ꯃꯆꯦꯠ ꯃꯆꯦꯠꯁꯤꯡꯁꯦ ꯌꯥꯝ ꯍꯦꯛꯇ ꯅꯨꯃꯤꯠ ꯈꯨꯗꯤꯡꯒꯤꯒ ꯊꯣꯛꯂꯛꯄ, ꯍꯞꯇꯥ ꯈꯨꯗꯤꯡꯒꯤ ꯁꯟꯗꯣꯔꯛꯑꯦꯒ ꯍꯥꯏꯕ, ꯁꯤꯒꯨꯝꯕ ꯑꯣꯏꯔꯤꯕ꯭ꯔꯥ, ꯅꯠꯇ꯭ꯔꯒꯅ ꯃꯥꯒꯤ ꯂꯥꯏꯅꯥꯁꯦ ꯁꯟꯗꯣꯛꯄꯗꯤ ꯂꯦꯞꯈ꯭ꯔꯒ ꯑꯩꯒꯤ ꯍꯥꯟꯅꯒꯤ ꯂꯩꯔꯝꯃꯤꯕ ꯄꯣꯠꯁꯤꯡ ꯑꯉꯧꯕꯁꯤꯡꯁꯦ ꯑꯗꯨꯝ ꯆꯥꯎꯊꯣꯔꯛꯏꯕ꯭ꯔꯥ, ꯅꯠꯇ꯭ꯔꯒꯅ ꯁꯨꯡꯁꯟ ꯁꯟꯗꯣꯛꯇꯕꯤꯗ ꯑꯗꯨꯝ ꯂꯩꯈ꯭ꯔꯕ꯭ꯔꯥ ꯍꯥꯏꯕꯒꯤ ꯁ꯭ꯇꯦꯖꯁꯦ ꯑꯩꯈꯣꯏꯅ ꯌꯦꯡꯕꯤꯔꯅꯤ, ꯗꯣꯛꯇꯔꯁꯤꯅ ꯑꯦꯁꯦꯁ ꯇꯧꯔꯅꯤ꯫ ꯑꯗꯨꯒꯤ ꯃꯇꯨꯡꯗ ꯄꯦꯁꯦꯟꯁꯤꯒ ꯆꯥꯟꯅꯒꯗꯧꯕ ꯇ꯭ꯔꯤꯠꯃꯦꯟ ꯍꯧꯗꯣꯏꯅꯦꯕ꯫ ꯇ꯭ꯔꯤꯠꯃꯦꯟꯁꯦ ꯑꯩꯈꯣꯏꯅ ꯃꯥꯒꯤ ꯁꯤꯚꯤꯌꯔꯤꯇꯤ, ꯕꯣꯗꯤ ꯁꯔꯐꯦꯁ ꯑꯦꯔꯤꯌꯥ ꯀꯌꯥꯝ ꯌꯥꯎꯏ ꯍꯥꯏꯕꯁꯤꯒꯤ ꯃꯇꯨꯡ ꯏꯟꯅ ꯍꯧꯒꯅꯤ꯫ ꯕꯣꯗꯤ ꯁꯔꯐꯦꯁ ꯑꯦꯔꯤꯌꯥꯁꯤꯅ ꯌꯥꯝ ꯌꯥꯎꯔꯝꯗ꯭ꯔꯕ, ꯍꯥꯏꯗꯤ 5%ꯒꯨꯝꯕꯗꯒꯤ ꯍꯦꯟꯅ ꯄꯤꯛꯅ ꯌꯥꯎꯔꯝꯃꯕ, ꯍꯥꯏꯗꯤ ꯃꯆꯦꯠ ꯑꯃꯈꯛꯇꯪ ꯇꯧꯕ ꯑꯣꯏꯔꯝꯃꯒꯗꯤ ꯑꯩꯈꯣꯏꯅ ꯇꯣꯄꯤꯀꯦꯜ ꯍꯥꯏꯗꯅ ꯃꯣꯂꯣꯝꯒꯨꯝꯕ ꯇꯩꯔꯒ ꯑꯗꯨꯝ ꯐꯍꯟꯈꯤꯕ ꯉꯝꯕꯁꯨ ꯌꯥꯎꯋꯦ꯫ ꯑꯗꯒꯤ ꯈꯔ ꯍꯦꯟꯅ ꯁꯟꯗꯣꯛꯈ꯭ꯔꯒ ꯕꯣꯗꯤ ꯁꯔꯐꯦꯁ ꯑꯦꯔꯤꯌꯥꯁꯤ 5ꯇꯒꯤ ꯍꯦꯟꯅ ꯌꯥꯎꯈ꯭ꯔꯕ, 10, 20, 30 ꯁꯨꯃꯥꯏꯅ ꯌꯥꯎꯈ꯭ꯔꯒꯗꯤ ꯑꯩꯈꯣꯏꯒꯤ ꯃꯣꯂꯣꯝ ꯈꯛꯇꯪ ꯇꯩꯕꯅ ꯉꯝꯃꯛꯇꯗꯅ ꯑꯣꯔꯦꯜ ꯊꯦꯔꯥꯄꯤ ꯍꯥꯏꯗꯅ ꯑꯩꯈꯣꯏꯒꯤ ꯇꯦꯕ꯭ꯂꯦꯠ ꯑꯣꯏꯅ ꯆꯥꯔꯛꯄ, ꯑꯗꯒꯤ ꯑꯩꯈꯣꯏꯒꯤ ꯐꯣꯇꯣ ꯊꯦꯔꯥꯄꯤ ꯍꯥꯏꯗꯅ ꯉꯁꯥꯏꯒꯤ ꯃꯩ ꯌꯥꯏꯕꯒꯤ ꯂꯥꯏꯌꯦꯡ ꯃꯈꯜ ꯑꯃꯁꯨ ꯂꯩꯖꯩ꯫ ꯁꯤꯒꯨꯝꯕ ꯃꯈꯜ ꯃꯈꯜꯁꯤꯡ ꯑꯁꯤꯗꯤ ꯗꯣꯛꯇꯔꯗꯨꯅ ꯇꯥꯟꯅꯕꯤꯔꯒ ꯐꯖꯅ ꯁꯨꯏꯇꯦꯕꯜ ꯑꯣꯏꯕ ꯇ꯭ꯔꯤꯠꯃꯦꯟꯗꯣ ꯂꯧꯕꯤꯔꯒꯗꯤ ꯑꯗꯨꯝ ꯐꯕ ꯉꯝꯒꯅꯦꯅ ꯑꯩꯅ ꯍꯥꯏꯖꯒꯦ꯫ ꯑꯗꯨꯒ ꯗꯣꯛꯇꯔꯅ ꯍꯧꯖꯤꯛ ꯍꯥꯏꯕꯤꯈꯤꯕ ꯉꯁꯥꯏꯒꯤ ꯃꯥꯒꯤ ꯁ꯭ꯀꯤꯟ ꯀꯂꯔ ꯍꯟꯖꯤꯜꯂꯛꯄ ꯅꯠꯇ꯭ꯔꯒ ꯍꯟꯖꯤꯜꯂꯛꯇꯕ ꯍꯥꯏꯕꯒꯤ ꯃꯇꯥꯡꯁꯦ, ꯁꯤꯁꯦ ꯍꯪꯖꯅꯤꯡꯉꯤꯁꯦ꯫ ꯉꯁꯥꯏꯒꯤ ꯚꯤꯇꯤꯂꯤꯒꯣ ꯅꯥꯈ꯭ꯔꯕ ꯃꯤꯑꯣꯏ ꯑꯃꯅ ꯃꯥꯁꯦ ꯐꯖꯅ ꯀ꯭ꯌꯣꯔ ꯇꯧꯔꯕ ꯃꯇꯨꯡ, ꯃꯥ ꯐꯔꯕ ꯃꯇꯨꯡꯁꯦ, ꯁꯤꯁꯦ ꯃꯁꯥꯒꯤ ꯉꯁꯥꯏꯒꯤ ꯚꯤꯇꯤꯂꯤꯒꯣ ꯅꯥꯔꯤꯕ, ꯅꯥꯔꯝꯃꯕ ꯃꯐꯝ ꯑꯁꯦ ꯃꯥꯒꯤ ꯍꯥꯟꯅꯒꯤ ꯂꯩꯔꯝꯃꯕ ꯃꯥꯒꯤ ꯎꯟꯁꯥꯒꯤ ꯃꯆꯨ, ꯃꯥꯒꯤ ꯁ꯭ꯀꯤꯟ ꯀꯂꯔꯁꯦ ꯁꯤꯗꯩꯁꯤꯗ ꯑꯗꯨꯝ ꯍꯟꯖꯤꯜꯂꯛꯄ ꯉꯝꯕ꯭ꯔꯥ, ꯅꯠꯇ꯭ꯔꯒꯅ ꯃꯆꯨꯁꯦ ꯈꯔ ꯈꯦꯠꯅꯕ꯭ꯔꯥ, ꯀꯃꯥꯏꯅ ꯇꯧꯏ ꯁꯤꯃꯗꯤ? ꯑꯩꯈꯣꯏꯅ ꯉꯜꯂꯤꯉꯩ ꯃꯇꯝꯁꯤꯗ ꯑꯗꯨꯝ ꯂꯥꯏꯌꯦꯡꯕ ꯄꯦꯁꯦꯟꯗꯗꯤ ꯍꯥꯟꯅꯒꯤ ꯃꯆꯨꯁꯤꯒꯨꯝꯅ ꯑꯗꯨꯝ ꯍꯟꯖꯤꯜꯂꯛꯄ ꯑꯗꯨꯝ ꯊꯦꯡꯅꯖꯩ꯫ ꯑꯗꯨꯒ ꯑꯩꯈꯣꯏꯒꯤ ꯌꯥꯝꯅ ꯀꯨꯏꯅ ꯑꯩꯈꯣꯏꯒꯤ ꯑꯩꯈꯣꯏꯒꯤ ꯁꯟꯗꯣꯛꯇꯅ ꯂꯩꯈ꯭ꯔꯕ ꯁ꯭ꯇꯦꯕꯜ ꯚꯤꯇꯤꯂꯤꯒꯣ ꯍꯥꯏꯗꯅ ꯇꯥꯏꯞꯁ ꯑꯃꯁꯨ ꯂꯩꯖꯩ꯫ ꯁ꯭ꯇꯦꯕꯜ ꯚꯤꯇꯤꯂꯤꯒꯣ ꯑꯁꯤꯗꯅ ꯑꯩꯈꯣꯏꯒꯤ ꯆꯍꯤ 1ꯗꯒꯤ ꯍꯦꯟꯅ ꯑꯗꯨꯝ ꯁꯟꯗꯣꯛꯇꯅ ꯃꯐꯝꯁꯦ ꯑꯗꯨꯝ ꯂꯩꯈ꯭ꯔꯕ꯫ ꯃꯐꯝ ꯑꯃꯁꯦ ꯑꯗꯨꯝ ꯃꯐꯝ ꯑꯃꯁꯦ ꯑꯗꯨꯝ ꯂꯩꯈ꯭ꯔꯕ꯫ ꯑꯗꯣ ꯃꯥꯁꯦ ꯑꯣꯔꯦꯜ ꯊꯦꯔꯥꯄꯤ, ꯇꯣꯄꯤꯀꯦꯜ ꯇꯧꯔꯁꯨ, ꯇꯩꯕꯗ ꯆꯥꯕꯗ ꯀꯩꯝꯇ ꯐꯠꯇ꯭ꯔꯕ꯫ ꯑꯗꯨꯒꯨꯝꯕꯁꯤꯗꯗꯤ ꯑꯩꯈꯣꯏꯅ ꯁꯔꯖꯤꯀꯦꯜ ꯊꯦꯔꯥꯄꯤ ꯍꯥꯏꯗꯅ ꯑꯩꯈꯣꯏꯒꯤ ꯎꯟꯁꯥꯁꯦ ꯃꯐꯝ ꯑꯃꯗꯒꯤ ꯂꯧꯊꯣꯛꯑꯒ ꯃꯐꯝ ꯉꯧꯔꯤꯕ ꯃꯐꯝꯁꯤꯗ ꯊꯥꯖꯟꯕꯒꯤ ꯂꯥꯏꯌꯦꯡ ꯑꯃꯁꯨ ꯂꯩꯖꯩ꯫ ꯃꯁꯤꯒꯨꯝꯕꯁꯤꯗꯗꯤ ꯈꯤꯇꯪ ꯑꯩꯈꯣꯏꯒꯤ ꯂꯧꯔꯤꯕ ꯃꯐꯝꯗꯨꯒ ꯊꯥꯗꯣꯔꯤꯕ ꯃꯐꯝꯗꯨꯒ ꯀꯨꯆꯨꯗꯨ ꯈꯤꯇꯪ ꯑꯗꯨꯃꯥꯏꯅ ꯇꯧꯔꯛꯄꯗꯤ ꯌꯥꯎꯋꯦ꯫ ꯑꯗꯨ ꯅꯠꯇꯕꯁꯤꯡꯗꯗꯤ ꯑꯩꯈꯣꯏꯒꯤ ꯃꯦꯗꯤꯀꯦꯜꯂꯤ ꯇ꯭ꯔꯤꯠꯃꯦꯟ ꯇꯧꯕꯁꯤꯡꯗꯗꯤ ꯍꯥꯟꯅꯒꯤ ꯀꯨꯆꯨ ꯑꯗꯨꯗꯣ ꯑꯗꯨꯝ ꯍꯟꯖꯤꯜꯂꯛꯄ ꯉꯝꯃꯦ꯫ ꯍꯥꯟꯅꯒꯤ ꯃꯁꯥꯒꯤ ꯎꯟꯁꯥꯒꯤ ꯃꯆꯨꯗꯨꯗ ꯑꯗꯨꯝ ꯍꯟꯖꯤꯜꯂꯛꯄ ꯉꯝꯃꯦꯕ꯫ ꯍꯣꯏ꯫ ꯚꯤꯇꯤꯂꯤꯒꯣꯁꯤ ꯍꯧꯖꯤꯛ ꯗꯣꯛꯇꯔꯅ ꯇꯥꯛꯄꯤꯈꯤꯕꯗ ꯑꯩꯈꯣꯏꯒꯤ ꯂꯥꯏꯌꯦꯡꯕ ꯉꯝꯃꯦ ꯍꯥꯏꯅꯁꯨ ꯈꯔꯗꯤ ꯍꯥꯏꯕꯤꯈ꯭ꯔꯦꯀꯣ꯫ ꯑꯗꯨꯒ ꯃꯁꯤ ꯂꯥꯏꯌꯦꯡꯕ ꯉꯝꯃꯤꯕꯁꯤ ꯀꯗꯥꯏ ꯐꯥꯎꯕꯒꯤ ꯆꯥꯡꯗ ꯂꯥꯏꯌꯦꯡꯕ ꯉꯝꯕꯤꯕꯒꯦ? ꯑꯗꯨꯒ ꯀꯔꯤꯒꯨꯝꯕ ꯃꯇꯝꯗ ꯍꯥꯏꯔꯤꯕ ꯂꯥꯏꯅꯥ ꯃꯈꯜ ꯑꯁꯦ ꯑꯩꯈꯣꯏꯒꯤ ꯍꯛꯆꯥꯡꯗ ꯑꯩꯈꯣꯏꯅ ꯃꯇꯝ ꯆꯨꯞꯄ ꯑꯗꯨꯝ ꯂꯣꯏꯅꯔꯒ ꯂꯩꯈ꯭ꯔꯒꯗꯕ ꯂꯥꯏꯅꯥ ꯑꯣꯏꯕ꯭ꯔꯥ? ꯁꯤꯒꯤ ꯃꯇꯥꯡꯗꯗꯤ ꯀꯔꯝꯍꯥꯏꯅ ꯇꯧꯏ? ꯊꯝꯖꯒꯦ꯫ ꯑꯩꯈꯣꯏꯅ ꯚꯤꯇꯤꯂꯤꯒꯣꯁꯦ ꯑꯣꯇꯣ ꯏꯝꯃ꯭ꯌꯨꯟ ꯗꯤꯖꯤꯁ ꯑꯣꯏꯕ ꯃꯔꯝꯅ, ꯑꯩꯈꯣꯏꯒꯤ ꯍꯛꯆꯥꯡꯒꯤ ꯏꯝꯃ꯭ꯌꯨꯟ ꯁꯤꯁꯇꯦꯝꯁꯤꯅ ꯗꯤꯁꯇ꯭ꯔꯣꯏ ꯇꯧꯕ ꯑꯣꯏꯕ ꯃꯔꯝꯅ, ꯐꯔꯨꯔꯦ ꯍꯥꯏꯔꯒꯁꯨ ꯑꯃꯨꯛꯀ ꯍꯟꯅ ꯅꯧꯅ ꯑꯃꯨꯛꯀ ꯑꯉꯧꯕꯁꯦ ꯂꯥꯛꯑꯦ ꯍꯥꯏꯕ ꯄꯦꯁꯦꯟꯁꯨ ꯑꯗꯨꯝ ꯊꯦꯡꯅꯖꯩ꯫ ꯃꯁꯤꯁꯤꯅ ꯀꯃꯥꯏꯅ ꯇꯧꯒꯦ ꯍꯥꯏꯔꯒ, ꯑꯩꯈꯣꯏꯒꯤ ꯇ꯭ꯔꯤꯒꯔ ꯍꯥꯏꯅ ꯑꯩꯈꯣꯏꯒꯤ ꯑꯃꯨꯛꯀ ꯍꯛꯆꯥꯡꯁꯤꯗ ꯏꯝꯃ꯭ꯌꯨꯟ ꯁꯤꯁꯇꯦꯝꯒꯤ ꯉꯁꯥꯏꯒꯤ ꯊꯨꯒꯥꯏꯕꯒꯤ ꯄ꯭ꯔꯣꯁꯦꯁꯁꯦ ꯑꯃꯨꯛꯀ ꯍꯟꯅ ꯇꯧꯍꯟꯕꯒꯤ ꯃꯔꯝ ꯈꯔ ꯂꯩꯖꯩ꯫ ꯃꯔꯝꯁꯤꯡꯗꯨꯗꯤ ꯑꯩꯈꯣꯏꯅ ꯌꯥꯝꯅ ꯁꯦꯚꯤꯌꯔ ꯏꯃꯣꯁꯅꯦꯜ ꯁ꯭ꯇ꯭ꯔꯦꯁꯀꯨꯝꯕ ꯂꯩꯕ, ꯑꯗꯒꯤ ꯑꯩ ꯉꯁꯥꯏ ꯍꯥꯏꯖꯕꯗꯣ ꯏꯟꯖꯨꯔꯤ ꯁꯣꯛꯈꯤꯕꯒꯨꯝꯕ ꯂꯩꯕ, ꯁꯨꯃꯥꯏꯅ ꯑꯩꯈꯣꯏꯒꯤ ꯍꯛꯆꯥꯡꯁꯤꯗ ꯁ꯭ꯇ꯭ꯔꯦꯁ, ꯁꯦꯂꯨꯂꯔ ꯁ꯭ꯇ꯭ꯔꯦꯁ, ꯑꯩꯈꯣꯏꯒꯤ ꯑꯣꯛꯁꯤꯗꯦꯇꯤꯞ ꯁ꯭ꯇ꯭ꯔꯦꯁꯀꯨꯝꯕ ꯂꯥꯛꯄ ꯃꯇꯝꯁꯤꯗ ꯍꯥꯟꯅ ꯁ꯭ꯇꯦꯕꯜ ꯑꯣꯏꯔꯒ ꯂꯩꯔꯨꯔꯕ ꯄꯣꯠꯁꯦ ꯑꯃꯨꯛꯀ ꯍꯟꯅ ꯍꯧꯔꯛꯄꯁꯨ ꯑꯗꯨꯝ ꯊꯦꯡꯅꯗꯕꯗꯤ ꯅꯠꯇꯦ꯫ ꯃꯁꯤꯗꯤ ꯑꯣꯇꯣ ꯏꯝꯃ꯭ꯌꯨꯟ ꯗꯤꯖꯤꯁ ꯈꯨꯗꯤꯡꯃꯛꯀꯤ ꯑꯗꯨꯝ ꯅꯦꯆꯔ ꯑꯣꯏꯔꯝꯒꯅꯤ꯫ ꯑꯗꯨꯒ ꯍꯧꯖꯤꯛꯀꯤ ꯑꯗꯨꯃꯥꯏꯅ ꯍꯧꯔꯛꯄ ꯇꯥꯔꯒꯁꯨ ꯑꯩꯈꯣꯏꯒꯤ ꯁꯦꯇꯤꯁꯐꯦꯛꯇꯔꯤ ꯑꯣꯏꯕ ꯔꯤꯖꯜꯠꯁ ꯄꯨꯊꯣꯛꯄ ꯌꯥꯕ ꯑꯗꯨꯝ ꯇ꯭ꯔꯤꯠꯃꯦꯟ ꯂꯩꯖꯒꯅꯤ꯫ ꯍꯥꯏꯗꯤ ꯑꯃꯨꯛ ꯍꯟꯅ ꯉꯝꯖꯒꯅꯤ꯫ ꯑꯃꯨꯛ ꯍꯟꯅ ꯍꯧꯔꯛꯑꯔꯣꯏ, ꯁꯤꯁꯤꯅ 100% ꯀ꯭ꯌꯣꯔ ꯑꯣꯏꯔꯦ ꯍꯥꯏꯕꯒꯤ ꯒꯦꯔꯦꯟꯇꯤꯗꯤ ꯂꯩꯖꯗꯦ, ꯑꯣꯇꯣ ꯏꯝꯃ꯭ꯌꯨꯟ ꯗꯤꯖꯤꯁ ꯑꯣꯏꯕ ꯃꯔꯝ ꯑꯣꯏꯔꯒ꯫ ꯑꯗꯨꯕꯨ ꯗꯣꯛꯇꯔꯗ ꯑꯗꯨꯝ ꯇꯥꯟꯅꯕꯤꯔꯒ ꯃꯥꯒꯤ ꯂꯩꯔꯤꯕ ꯁ꯭ꯇꯦꯖꯇꯨꯒ ꯑꯗꯒꯤ ꯇꯧꯔꯛꯏꯕ ꯃꯑꯣꯡꯗꯨꯒꯤ ꯑꯗꯨꯝ ꯆꯥꯟꯅꯕ ꯇ꯭ꯔꯤꯠꯃꯦꯟꯗꯤ ꯑꯗꯨꯝ ꯄꯤꯕ ꯉꯝꯖꯒꯅꯤ꯫ ꯑꯗꯨ ꯃꯃꯥ ꯑꯃꯅ ꯃꯍꯥꯛ ꯃꯁꯥꯁꯦ ꯑꯩꯈꯣꯏꯒꯤ ꯚꯤꯇꯤꯂꯤꯒꯣ ꯀꯔꯤꯒꯨꯝꯕ ꯅꯥꯈ꯭ꯔꯕ, ꯑꯗꯨ ꯑꯣꯏꯇꯥꯔꯒꯗꯤ ꯃꯥꯅ ꯄꯣꯛꯂꯛꯄ ꯃꯆꯥꯁꯤꯁꯨ ꯑꯗꯨꯃꯛ ꯚꯤꯇꯤꯂꯤꯒꯣ ꯅꯥꯕ ꯑꯉꯥꯡ ꯑꯣꯏꯒꯗ꯭ꯔꯥ? ꯁꯤꯒꯤ ꯃꯇꯥꯡꯗꯗꯤ ꯀꯃꯥꯏꯅ ꯇꯧꯏ? ꯁꯤꯒꯤꯁꯨ ꯑꯗꯨꯝ ꯌꯥꯝꯅ ꯇꯣꯏꯅ ꯍꯪꯕꯤꯕ ꯋꯥꯍꯪꯅꯦ꯫ ꯑꯩꯈꯣꯏꯒꯤ ꯚꯤꯇꯤꯂꯤꯒꯣ ꯅꯥꯕꯒꯤ ꯑꯩꯈꯣꯏꯒꯤ ꯄ꯭ꯔꯤꯚꯦꯂꯦꯟꯁ ꯍꯥꯏꯌꯦ, ꯑꯩꯈꯣꯏꯒꯤ ꯄꯣꯄꯨꯂꯦꯁꯟ ꯑꯃꯗ ꯂꯩꯔꯤꯕ ꯆꯥꯡꯁꯦ, ꯃꯤ 100 ꯂꯩꯕ ꯃꯅꯨꯡꯗ 1%ꯒꯨꯝꯕꯁꯦ, ꯑꯃꯒꯨꯝꯕꯁꯦ ꯅꯥꯕ ꯌꯥꯏ ꯚꯤꯇꯤꯂꯤꯒꯣꯅ ꯍꯥꯏꯕꯅꯦꯕ꯫ ꯑꯗꯣ ꯃꯃꯥ ꯅꯥꯔꯒꯗꯤ ꯃꯆꯥꯗꯁꯨ 100% ꯅꯥꯒꯗ꯭ꯔꯥ ꯍꯥꯏꯕꯁꯤꯗꯤ ꯑꯣꯏꯔꯣꯏ꯫ ꯅꯥꯗꯕꯁꯨ ꯌꯥꯏ꯫ ꯅꯥꯕꯁꯨ ꯌꯥꯏ, ꯅꯥꯗꯕꯁꯨ ꯌꯥꯏ꯫ ꯑꯗꯨꯒꯤ ꯄꯔꯁꯦꯟꯇꯦꯖꯇꯤ ꯌꯥꯝꯅ ꯅꯦꯝꯃꯦ, 7 ꯇꯨ 10%ꯒꯨꯝꯕ ꯈꯛꯇꯪ ꯑꯣꯏꯌꯦ꯫ ꯑꯗꯨꯒ ꯕꯣꯠ ꯄꯦꯔꯦꯟꯠꯁ ꯅꯥꯔꯒꯁꯨ ꯃꯆꯥꯗꯁꯨ ꯑꯗꯨꯝ ꯅꯥꯒꯅꯤ ꯍꯥꯏꯕ ꯂꯩꯇꯦ, ꯅꯥꯗꯕꯁꯨ ꯑꯗꯨꯝ ꯌꯥꯎꯋꯦꯀꯣ꯫ ꯁꯤꯃꯗꯤ ꯑꯩꯈꯣꯏꯅ ꯃꯌꯥꯝꯗ ꯑꯩ ꯊꯝꯖꯅꯤꯡꯉꯦ꯫ ꯅꯨꯄꯤ ꯃꯆꯥꯁꯤꯡꯒꯨꯝꯕꯁꯦ ꯃꯃꯥ ꯃꯄꯥ ꯑꯣꯏꯕꯁꯤꯡꯁꯤꯅ ꯌꯨꯝ ꯄꯥꯟꯕ ꯌꯥꯔꯣꯏꯗ꯭ꯔꯥ, ꯃꯆꯥꯁꯤꯡꯗꯁꯨ ꯑꯗꯨꯝ ꯅꯥꯔꯒꯗ꯭ꯔꯥꯅ ꯑꯗꯨꯝ ꯌꯥꯝꯅ ꯋꯥꯖꯔꯒ ꯍꯪꯉꯛꯄ ꯌꯥꯎꯋꯦ꯫ ꯑꯗꯣ ꯑꯣꯏꯗꯕ ꯑꯗꯨꯝ ꯌꯥꯏ꯫ ꯃꯆꯥꯁꯤꯡꯗꯣ ꯑꯗꯨꯝ ꯅꯣꯔꯃꯦꯜ, ꯄꯔꯐꯦꯛꯂꯤ ꯅꯣꯔꯃꯦꯜ ꯑꯗꯨꯝ ꯑꯣꯏꯕꯁꯨ ꯌꯥꯏ꯫ ꯌꯥꯎꯔꯛꯄ ꯑꯗꯨꯗꯤ ꯑꯩꯈꯣꯏꯅ ꯇꯝꯕ ꯉꯝꯗ꯭ꯔꯦ, ꯁꯤꯃꯗꯤ ꯇꯝꯕ ꯉꯝꯗ꯭ꯔꯦ꯫ ꯈꯔꯗꯤ ꯔꯤꯁꯀꯤꯗꯤ ꯑꯣꯏꯌꯦꯕ꯫ ꯃꯥꯒꯤ ꯐꯦꯃꯤꯂꯤ ꯖꯦꯅꯦꯇꯤꯛꯁ ꯐꯦꯛꯇꯔ ꯑꯃ ꯌꯥꯎꯕꯅꯤꯅꯀꯣ꯫ ꯐꯦꯃꯤꯂꯤ ꯍꯤꯁꯇ꯭ꯔꯤꯒꯨꯝꯕꯗꯤ ꯑꯗꯨꯝ ꯂꯩꯒꯜꯂꯦ꯫ ꯑꯔꯥꯎꯟ ꯆꯥꯗ 30%ꯒꯨꯝꯕ ꯄꯦꯁꯦꯟꯒꯤꯗꯤ ꯃꯈꯣꯏꯅ ꯍꯤꯁꯇ꯭ꯔꯤ ꯂꯧꯕ ꯃꯇꯝꯗ ꯃꯣꯏꯒꯤ ꯐꯦꯃꯤꯂꯤꯗꯨꯗ, ꯑꯥꯏꯗꯔ ꯃꯃꯥ ꯃꯄꯥꯗ ꯅꯠꯇ꯭ꯔꯒꯁꯨ ꯑꯇꯣꯞꯄ ꯑꯦꯛꯁꯇꯦꯟꯗꯦꯗ ꯐꯦꯃꯤꯂꯤꯗ, ꯑꯧ, 30%ꯃꯨꯛꯇꯗꯤ, ꯑꯣ, ꯁꯨꯃꯗꯤ ꯌꯥꯎꯋꯦ ꯍꯥꯏꯕꯗꯤ ꯊꯦꯡꯅꯖꯩ꯫ ꯑꯗꯨꯒ ꯅꯠꯇꯕꯤꯗ ꯄꯨꯔꯥ ꯑꯩꯈꯣꯏꯅ ꯁ꯭ꯄꯣꯔꯥꯗꯤꯛ ꯍꯥꯏꯌꯦꯀꯣ, ꯁꯤꯅ ꯈꯪꯍꯧꯗꯅ ꯀꯅꯥꯝꯇ ꯌꯥꯎꯗ꯭ꯔꯒꯁꯨ ꯑꯗꯨꯝ ꯇꯧꯔꯛꯄꯗꯤ ꯌꯥꯏ ꯃꯤ ꯑꯃꯗ꯫ ꯑꯗꯨꯒ ꯑꯩꯈꯣꯏꯒꯤ ꯉꯁꯥꯏ ꯚꯤꯇꯤꯂꯤꯒꯣ ꯂꯣꯏꯅꯔꯒ ꯂꯩꯔꯕ, ꯑꯩꯈꯣꯏꯒꯤ ꯃꯁꯥꯗ ꯑꯉꯧꯕ ꯄꯛꯑꯒ ꯂꯩꯔꯤꯕ ꯃꯤꯑꯣꯏ ꯑꯃꯅ ꯃꯥꯁꯦ ꯇ꯭ꯔꯤꯠꯃꯦꯟ ꯇꯧꯅ ꯇꯧꯅ ꯍꯥꯏꯖꯕ ꯇꯥꯔꯦ, ꯍꯦꯟꯅ ꯍꯦꯟꯅꯁꯨ ꯁꯟꯗꯣꯔꯛꯄꯁꯨ ꯌꯥꯎꯅꯩ꯫ ꯑꯗꯣ ꯃꯁꯤꯅ ꯀꯔꯤ ꯃꯔꯝꯒꯤꯅꯣ? ꯑꯗꯨꯒꯤ ꯃꯇꯥꯡꯗꯁꯨ ꯊꯝꯕꯤꯌꯨ꯫ ꯑꯧ, ꯑꯩꯈꯣꯏꯅ ꯉꯁꯥꯏ ꯍꯥꯏꯖꯈꯤꯕ ꯗꯤꯖꯤꯁꯀꯤ ꯑꯦꯛꯇꯤꯚꯤꯇꯤ ꯍꯥꯏꯅ ꯑꯃ ꯂꯩꯖꯩꯀꯣ꯫ ꯗꯤꯖꯤꯁꯀꯤ ꯑꯦꯛꯇꯤꯚꯤꯇꯤ ꯍꯥꯏꯗꯤ ꯀꯌꯥꯃꯨꯛ ꯔꯦꯠꯁꯦ ꯀꯌꯥꯃꯨꯛ ꯀꯟꯅ ꯃꯥꯒꯤ ꯊꯨꯒꯥꯏꯕꯒꯤ, ꯃꯦꯂꯥꯅꯣꯁꯥꯏꯠꯁꯦ ꯊꯨꯒꯥꯏꯕꯒꯤ ꯄ꯭ꯔꯣꯁꯦꯁꯁꯦ ꯆꯠꯊꯔꯤꯒꯦ ꯍꯥꯏꯕꯁꯤꯅꯦꯕ꯫ ꯃꯥꯒꯤ ꯑꯦꯛꯇꯤꯚꯤꯇꯤꯁꯦ ꯌꯥꯝꯅ ꯀꯟꯅ ꯆꯠꯊꯕ ꯑꯣꯏꯔꯒꯗꯤ, ꯁꯄꯣꯁ ꯑꯩꯈꯣꯏꯅ ꯇ꯭ꯔꯤꯠꯃꯦꯟꯁꯦ ꯇꯣꯄꯤꯀꯦꯜꯒꯨꯝꯕ ꯈꯛꯇꯪ, ꯃꯣꯂꯣꯝꯒꯨꯝꯕ ꯈꯛꯇꯪ ꯁꯤꯖꯤꯟꯅꯔꯒ ꯂꯩꯔꯦꯅ ꯈꯜꯂꯒꯗꯤ, ꯃꯗꯨꯅꯗꯤ ꯏꯐꯦꯛꯇꯤꯞ ꯑꯣꯏꯔꯔꯣꯏ꯫ ꯍꯥꯏꯗꯤ ꯃꯥꯒꯤ ꯑꯣꯔꯦꯜꯂꯤ ꯒꯨꯂꯤꯁꯦ ꯆꯥꯔꯒ ꯃꯥꯒꯤ ꯊꯨꯒꯥꯏꯕꯒꯤ ꯄ꯭ꯔꯣꯁꯦꯁꯁꯦ ꯑꯩꯈꯣꯏꯅ ꯂꯦꯞꯍꯟꯒꯗꯧꯕꯅꯦꯕ꯫ ꯑꯗꯣ ꯍꯧꯖꯤꯛꯀꯥꯟꯗꯤ ꯌꯥꯝꯅ ꯃꯦꯗꯤꯀꯦꯜ ꯁꯥꯏꯟꯁꯀꯤ ꯆꯥꯎꯈꯠꯂꯛꯄꯒꯤ ꯃꯇꯨꯡ ꯏꯟꯅ ꯇꯦꯕ꯭ꯂꯦꯠ ꯑꯣꯔꯦꯜꯂꯤ ꯇ꯭ꯔꯤꯠꯃꯦꯟ ꯇꯧꯕ ꯌꯥꯕ ꯑꯩꯈꯣꯏꯒꯤ ꯌꯥꯝꯅ ꯑꯦꯗꯚꯥꯟꯁ ꯑꯣꯏꯕ ꯑꯗꯨꯝ ꯍꯤꯗꯥꯛꯁꯤꯡ ꯐꯪꯖꯔꯦ꯫ ꯑꯗꯨꯅ ꯃꯔꯝ ꯑꯣꯏꯔꯒ ꯃꯥꯒꯤ ꯇ꯭ꯔꯤꯠꯃꯦꯟ ꯇꯧꯅ ꯇꯧꯅ ꯍꯦꯟꯖꯜꯂꯛꯄ ꯑꯣꯏꯔꯒꯁꯨ, ꯆꯥꯟꯅꯕ ꯁ꯭ꯇꯦꯖꯇꯨꯒ ꯆꯥꯟꯅꯕ ꯑꯇꯣꯞꯄ ꯑꯦꯗꯤꯁꯅꯦꯜ ꯇ꯭ꯔꯤꯠꯃꯦꯟ ꯍꯥꯞꯆꯤꯟꯕꯅꯤ ꯈꯪꯗꯦ, ꯃꯥꯒꯤ ꯇ꯭ꯔꯤꯠꯃꯦꯟ ꯃꯣꯗꯦꯂꯤꯇꯤꯗꯣ ꯍꯣꯡꯗꯣꯛꯄꯤꯕꯅꯤ ꯈꯪꯗꯦ, ꯇꯧꯔꯒ ꯆꯥꯟꯅꯕ ꯇ꯭ꯔꯤꯠꯃꯦꯟ ꯑꯗꯨꯝ ꯄꯤꯕꯤꯕ ꯌꯥꯒꯅꯤ꯫ ꯆꯥꯕ ꯌꯥꯕ ꯌꯥꯗꯕꯒꯤ ꯃꯇꯥꯡꯗ ꯍꯥꯏꯖꯕ ꯇꯥꯔꯦ꯫ ꯍꯣꯏ꯫ ꯚꯤꯇꯤꯂꯤꯒꯣ ꯅꯥꯔꯕ ꯃꯤꯑꯣꯏ ꯑꯃ, ꯉꯁꯥꯏꯒꯤ ꯑꯉꯧ ꯄꯛꯑꯕ ꯃꯤꯑꯣꯏꯕ ꯑꯃꯅ ꯆꯥꯕ ꯌꯥꯕ ꯌꯥꯗꯕ ꯍꯥꯏꯕꯅꯆꯤꯡꯕ ꯆꯤꯟꯖꯥꯛꯀ ꯂꯩꯕ꯭ꯔꯥ, ꯗꯣꯛꯇꯔ? ꯑꯗꯨꯒ ꯑꯩꯈꯣꯏꯅ ꯁꯨꯝ ꯇꯥꯖꯕꯗ, ꯉꯜꯂꯤꯉꯩ ꯃꯇꯝꯗꯒꯤ ꯍꯧꯅ ꯑꯍꯜ ꯂꯃꯟꯁꯤꯡꯅ ꯍꯥꯏꯕꯤꯕꯗ, ꯑꯩꯈꯣꯏꯒꯤ ꯑꯉꯧꯕ ꯄꯛꯄ ꯃꯤꯁꯤꯡꯁꯦ ꯑꯩꯈꯣꯏꯒꯤ ꯑꯉꯧꯕ ꯆꯤꯟꯖꯥꯛ ꯆꯥꯕ ꯌꯥꯗꯦ, ꯌꯦꯔꯨꯝ ꯆꯥꯕ ꯌꯥꯗꯦ ꯍꯥꯏꯕꯅꯆꯤꯡꯕ ꯈꯔꯗꯤ ꯊꯦꯡꯅꯖꯩ꯫ ꯑꯗꯣ ꯃꯁꯤ ꯀꯗꯥꯏ ꯐꯥꯎꯕ ꯆꯨꯝꯕꯒꯦ, ꯗꯣꯛꯇꯔ? ꯃꯥꯅ ꯆꯥꯕ ꯌꯥꯕ ꯌꯥꯗꯕ ꯑꯩꯈꯣꯏꯒꯤ ꯆꯤꯟꯖꯥꯛꯅꯆꯤꯡꯕ ꯂꯩꯕ꯭ꯔꯥ? ꯑꯗꯨꯒꯤ ꯃꯇꯥꯡꯗꯁꯨ ꯈꯖꯤꯛꯇꯪ ꯊꯝꯕꯤꯌꯨ꯫ ꯄꯦꯁꯦꯟꯁꯤꯡꯅꯁꯨ ꯑꯗꯨꯝ ꯍꯪꯕꯤꯔꯛꯑꯦ ꯁꯤꯒꯤꯁꯦ꯫ ꯑꯉꯧꯕ ꯆꯤꯟꯖꯥꯛꯈꯩꯁꯦ ꯆꯥꯒꯅꯨ ꯍꯥꯏ, ꯆꯥꯕ ꯐꯠꯇꯕ꯭ꯔꯥꯅ ꯍꯪꯕꯤꯔꯛꯑꯦ꯫ ꯑꯗꯣ ꯍꯧꯖꯤꯛꯀꯤ ꯑꯣꯏꯅꯗꯤ ꯁꯥꯏꯟꯇꯤꯐꯤꯀꯦꯜꯂꯤ ꯁꯤꯒꯨꯝꯕꯁꯦ ꯀꯩꯝꯇ ꯂꯩꯖꯗꯦ꯫ ꯌꯦꯔꯨꯝ ꯑꯗꯒꯤ ꯑꯉꯧꯕ ꯁꯪꯒꯣꯝꯅꯆꯤꯡꯕ ꯁꯤꯒꯨꯝꯕꯁꯦ ꯂꯣꯏꯅ ꯑꯗꯨꯝ ꯆꯥꯕꯗ ꯀꯩꯁꯨ ꯀꯥꯏꯗꯦ, ꯑꯗꯨꯝ ꯆꯥꯕꯤꯒꯗꯕꯅꯦ꯫ ꯁꯤꯁꯦ ꯑꯃꯨꯛ ꯆꯥꯗ꯭ꯔꯒꯗꯤ ꯍꯣꯔꯦꯟ ꯅ꯭ꯌꯨꯇ꯭ꯔꯤꯁꯅꯦꯜ ꯗꯤꯐꯤꯁꯤꯌꯦꯟꯁꯤ ꯍꯥꯏꯅ ꯑꯃꯨꯛ ꯂꯥꯛꯀꯅꯦꯕ, ꯑꯇꯣꯞꯄ ꯆꯤꯟꯖꯥꯛꯁꯦ ꯌꯥꯝ ꯀꯛꯃꯜꯂꯒꯁꯨ ꯑꯃꯨꯛ꯫ ꯑꯗꯨꯅ ꯁꯤꯒꯨꯝꯕꯗ ꯆꯥꯕ ꯌꯥꯗꯕ ꯅꯠꯇ꯭ꯔꯒ ꯌꯥꯕ ꯑꯗꯨꯒꯨꯝꯕ ꯀꯩꯝꯇ ꯂꯩꯇꯦ꯫ ꯑꯗꯣ ꯚꯤꯇꯥꯃꯤꯟ ꯑꯩꯈꯣꯏꯅ ꯚꯤꯇꯤꯂꯤꯒꯣꯒ ꯑꯦꯁꯣꯁꯤꯌꯦꯠ ꯇꯧꯕꯗ ꯈꯤꯇꯪ ꯊꯦꯡꯅꯖꯩꯕ꯫ ꯑꯩꯈꯣꯏꯒꯤ ꯑꯦꯅꯤꯃꯤꯌꯥ, ꯄꯔꯅꯤꯁꯤꯌꯁ ꯑꯦꯅꯤꯃꯤꯌꯥ ꯀꯥꯏꯅ ꯇꯧꯕ ꯑꯗꯨꯒꯨꯝꯕ, ꯑꯗꯒꯤ ꯚꯤꯇꯥꯃꯤꯟ ꯗꯤꯒꯨꯝꯕ ꯈꯤꯇꯪ ꯂꯣ ꯑꯣꯏꯔꯝꯕꯒꯨꯝꯕ, ꯑꯗꯨꯃꯥꯏꯅ ꯑꯁꯤꯒꯨꯝꯕ ꯃꯇꯝꯗꯗꯤ ꯑꯩꯈꯣꯏꯅ ꯁꯄ꯭ꯂꯤꯃꯦꯟꯠꯁ ꯄꯤꯕꯤꯌꯦ꯫ ꯑꯩꯈꯣꯏꯅ ꯚꯤꯇꯥꯃꯤꯟ ꯁꯄ꯭ꯂꯤꯃꯦꯟꯠꯁ, ꯑꯗꯒꯤ ꯑꯦꯟꯇꯤꯑꯣꯛꯁꯤꯗꯦꯟꯠꯁ ꯀꯥꯏꯅ ꯈꯔ ꯂꯩꯌꯦꯕ, ꯑꯩꯈꯣꯏꯒꯤ ꯖꯤꯡꯀꯣ ꯕꯤꯂꯣꯕꯥ, ꯑꯗꯒꯤ ꯑꯣꯃꯦꯒꯥ 3 ꯐꯦꯇꯤ ꯑꯦꯁꯤꯗꯁ ꯀꯥꯏꯅ꯫ ꯁꯤꯒꯨꯝꯕ ꯁꯄ꯭ꯂꯤꯃꯦꯟꯇꯦꯁꯟꯁꯦ ꯑꯗꯨꯝ ꯗꯣꯛꯇꯔꯅ ꯑꯗꯨꯝ ꯃꯥꯒꯤ ꯄꯤꯕꯤꯔꯛꯀꯅꯤ, ꯆꯥꯅꯕ ꯄꯦꯁꯦꯟꯗꯨꯒꯤ ꯃꯇꯨꯡ ꯏꯟꯅ꯫ ꯑꯗꯨꯒ ꯗꯣꯛꯇꯔ, ꯑꯩꯈꯣꯏꯅ ꯀꯔꯤꯒꯨꯝꯕ ꯃꯇꯝꯗ ꯉꯁꯥꯏ ꯗꯣꯛꯇꯔꯅ ꯍꯥꯏꯕꯤꯈꯤꯕꯗ ꯑꯩꯈꯣꯏꯒꯤ ꯆꯍꯤ 30 ꯐꯥꯎꯕꯒꯤ ꯃꯅꯨꯡꯗ ꯂꯩꯕ ꯃꯤꯑꯣꯏꯁꯤꯡꯗꯅ ꯍꯦꯟꯅ ꯅꯝꯅ ꯅꯥꯒꯜꯂꯦ ꯍꯥꯏꯕ ꯋꯥꯐꯝ ꯑꯃꯁꯨ ꯐꯣꯡꯗꯣꯛꯄꯤꯈꯤ꯫ ꯑꯗꯣ ꯑꯩꯈꯣꯏꯅ ꯀꯔꯤꯒꯨꯝꯕ ꯃꯇꯝꯗ ꯎꯖꯕꯗ ꯑꯍꯟ ꯑꯣꯏꯔꯕ ꯍꯥꯏꯕ ꯇꯥꯔꯦ, ꯆꯍꯤ 60-70ꯃꯨꯛꯀꯤ ꯃꯌꯥꯗ ꯂꯩꯕ, 50-60ꯃꯨꯛꯀꯤ ꯃꯌꯥꯗ ꯂꯩꯔꯕ ꯑꯍꯟꯁꯤꯡꯁꯨ ꯑꯩꯈꯣꯏꯒꯤ ꯃꯥꯏꯗꯁꯨ, ꯃꯤꯠꯇ, ꯈꯣꯡꯗ, ꯃꯈꯣꯏꯒꯤ ꯍꯛꯆꯥꯡ ꯄꯨꯝꯕꯁꯦ ꯉꯁꯥꯏꯒꯤ ꯑꯉꯧꯕꯁꯦ ꯃꯆꯦꯠ ꯃꯆꯦꯠ ꯄꯛꯄ ꯀꯌꯥ ꯑꯃꯁꯨ ꯊꯦꯡꯅꯖꯕ ꯌꯥꯎꯖꯩ꯫ ꯑꯗꯣ ꯃꯈꯣꯏꯁꯤ ꯂꯥꯌꯦꯡꯍꯧꯗꯕꯒꯤ ꯑꯣꯏꯒꯗꯣꯏꯔꯥ, ꯅꯠꯇ꯭ꯔꯒꯅ ꯁꯟꯗꯣꯛꯄ ꯍꯦꯟꯃꯟꯈꯤꯕꯗꯨꯅ ꯑꯣꯏꯒꯗꯣꯏꯔꯥ? ꯃꯁꯤ ꯀꯔꯤ ꯐꯦꯛꯇꯔꯗꯤ ꯑꯣꯏꯕ ꯌꯥꯏ, ꯗꯣꯛꯇꯔ? ꯍꯣꯏ, ꯃꯥꯁꯦ ꯐꯦꯛꯇꯔ ꯑꯅꯤ ꯂꯩꯔꯦ꯫ ꯃꯥꯒꯤ ꯑꯍꯜ ꯑꯣꯏꯔꯒ ꯑꯗꯨꯝ ꯐꯣꯔꯝ ꯇꯧꯖꯔꯛꯄ ꯚꯤꯇꯤꯂꯤꯒꯣꯁꯤ ꯑꯣꯏꯔꯒꯗꯤ ꯃꯥꯒꯤ ꯍꯧꯖꯤꯛ ꯇ꯭ꯔꯤꯠꯃꯦꯟ ꯑꯗꯨꯝ ꯇꯧꯕ ꯌꯥꯈꯤꯅꯤ꯫ ꯑꯍꯟ ꯑꯣꯏꯔꯒꯁꯨ? ꯑꯍꯜ ꯑꯣꯏꯔꯒꯁꯨ ꯑꯗꯨꯝ ꯇ꯭ꯔꯤꯠꯃꯦꯟ ꯇꯧꯕ ꯌꯥꯅꯤ꯫ ꯃꯥꯗꯤ ꯆꯍꯤ ꯌꯥꯝꯃꯛꯑꯦ, ꯇ꯭ꯔꯤꯠꯃꯦꯟ ꯇꯧꯕ ꯌꯥꯔꯔꯣꯏ ꯍꯥꯏꯕ ꯑꯗꯨꯒꯨꯝꯕ ꯀꯩꯝꯇ ꯂꯩꯖꯗꯦ꯫ ꯑꯗꯨꯒ ꯑꯉꯥꯡ ꯑꯣꯏꯔꯤꯉꯩꯗꯒꯤ, ꯍꯦꯛ ꯆꯍꯤ 10 ꯁ꯭ꯋꯥꯏꯗꯒꯤ ꯇꯧꯔꯛꯄꯅꯦ ꯍꯥꯏꯕ ꯄꯦꯁꯦꯟ ꯑꯗꯨꯝ ꯌꯥꯎꯗꯕꯗꯤ ꯅꯠꯇꯦ꯫ ꯆꯍꯤ 10 ꯁ꯭ꯋꯥꯏꯗꯒꯤ ꯂꯥꯛꯑꯒ ꯍꯌꯦꯡ ꯆꯍꯤ 60-70 ꯁꯨꯔ ꯐꯥꯎꯕ ꯑꯗꯨꯝ ꯇꯧꯔꯒ ꯂꯩꯕ꯫ ꯑꯗꯣ ꯃꯈꯣꯏꯗꯨꯗꯤ ꯃꯁꯥꯅ ꯂꯣꯏꯅ ꯌꯥꯝꯅ ꯁꯟꯗꯣꯛꯄꯅ ꯃꯔꯝ ꯑꯣꯏꯔꯀꯥꯟꯗ ꯃꯥꯁꯦ ꯑꯗꯨꯝ ꯀꯩꯁꯨ ꯀꯥꯏꯗ꯭ꯔꯦ, ꯑꯗꯨꯝ ꯑꯦꯛꯁꯦꯞ ꯇꯧꯖꯔꯕ, ꯃꯁꯥꯅ ꯌꯥꯖꯔꯦ, ꯇ꯭ꯔꯤꯠꯃꯦꯟ ꯂꯧꯖꯔꯔꯣꯏꯒꯦ ꯍꯥꯏꯔꯛꯄ ꯑꯗꯨꯝ ꯄꯦꯁꯦꯟꯁꯨ ꯌꯥꯎꯖꯩ꯫ ꯃꯁꯥ ꯃꯁꯥꯅ꯫ ꯑꯗꯣ ꯑꯩꯅ ꯉꯁꯥꯏ ꯍꯥꯏꯖꯕꯗꯣ, ꯉꯜꯂꯤꯉꯩ ꯃꯇꯝꯗ ꯇ꯭ꯔꯤꯠꯃꯦꯟ ꯇꯧꯔꯒꯗꯤ ꯍꯦꯟꯅ ꯐꯕꯒꯤ ꯆꯥꯡꯁꯦ ꯋꯥꯡꯉꯦ꯫ ꯑꯗꯨꯒ ꯍꯦꯟꯅ ꯀꯨꯏꯁꯟꯈ꯭ꯔꯒꯗꯤ, ꯈꯔ ꯌꯥꯝꯅ ꯕꯣꯗꯤ ꯁꯔꯐꯦꯁ ꯑꯦꯔꯤꯌꯥꯁꯦ ꯌꯥꯝꯅ ꯁꯟꯗꯣꯛꯈ꯭ꯔꯕ, ꯆꯥꯗ 80ꯗꯒꯤ ꯍꯦꯟꯅ ꯁꯟꯗꯣꯛꯈ꯭ꯔꯕ ꯀꯥꯡꯕꯨꯁꯤꯗꯗꯤ ꯑꯩꯈꯣꯏꯅ ꯒꯨꯂꯤꯒꯨꯝꯕ ꯆꯥꯕ, ꯃꯣꯂꯣꯝꯒꯨꯝꯕ ꯇꯩꯕꯁꯦ ꯈꯔ ꯈꯨꯗꯣꯡ ꯆꯥꯗꯕꯒꯨꯝꯕ ꯌꯥꯎꯔꯛꯑꯦ꯫ ꯑꯗꯨꯅ ꯃꯣꯏꯗꯗꯤ ꯑꯃꯨꯛ ꯐꯣꯇꯣꯊꯦꯔꯥꯄꯤ ꯀꯥꯏꯅ ꯑꯩꯈꯣꯏꯒꯤ ꯎꯄꯨꯗꯧꯅ ꯇꯧꯕ ꯆꯦꯝꯕꯔ ꯑꯃꯗ ꯃꯩꯁꯦ ꯀꯥꯞꯁꯤꯜꯂꯒ ꯇꯧꯕ ꯇ꯭ꯔꯤꯠꯃꯦꯟ, ꯁꯤꯒꯨꯝꯕ ꯃꯈꯜꯁꯤꯡꯁꯨ ꯑꯗꯨꯝ ꯂꯩ꯫ ꯑꯗꯨꯅ ꯃꯥꯒꯤ ꯃꯥꯒꯤ ꯆꯥꯅꯕ ꯇ꯭ꯔꯤꯠꯃꯦꯟꯗꯣ ꯑꯣꯏꯒꯅꯦꯕ꯫ ꯃꯤ ꯑꯃꯗ ꯇꯧꯕ ꯇ꯭ꯔꯤꯠꯃꯦꯟꯗꯣ ꯄꯦꯁꯦꯟ ꯑꯇꯣꯞꯄ ꯑꯃꯗꯁꯨ ꯇꯧꯒꯅꯤ ꯍꯥꯏꯕ ꯂꯩꯇꯦ꯫ ꯑꯧ꯫ ꯑꯗꯨꯒ ꯑꯩꯈꯣꯏꯅ ꯇ꯭ꯔꯤꯠꯃꯦꯟꯁꯦ ꯇꯧꯕ ꯃꯇꯝꯗ ꯏꯁꯝ ꯁꯝꯅ ꯈꯨꯠꯇꯪ ꯇꯧꯕ ꯍꯥꯏꯔꯁꯤꯅꯦꯀꯣ꯫ ꯈꯨꯠꯀꯤ ꯑꯦꯔꯤꯌꯥꯁꯤ ꯈꯛꯇꯗ ꯇꯧꯕ ꯚꯤꯇꯤꯂꯤꯒꯣ ꯅꯥꯕ ꯃꯤꯁꯛ ꯑꯃꯗ ꯑꯩꯈꯣꯏꯅ ꯇ꯭ꯔꯤꯠꯃꯦꯟꯁꯦ ꯆꯠꯊꯕ ꯃꯇꯝꯗ ꯃꯥꯒꯤ ꯁ꯭ꯀꯤꯟ ꯀꯂꯔꯁꯦ ꯍꯟꯖꯤꯜꯂꯛꯅꯕ ꯍꯣꯠꯅꯕ ꯃꯇꯝꯗ ꯆꯥꯎꯔꯥꯛꯅ ꯃꯇꯝ ꯀꯌꯥꯃꯨꯛ ꯌꯥꯝꯅ ꯆꯪꯒꯗꯒꯦ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ, ꯌꯥꯝꯅ ꯌꯥꯝꯗꯕ ꯃꯐꯝ ꯑꯣꯏꯔꯒꯗꯤ, ꯍꯧꯔꯛꯄꯗ ꯉꯥꯏꯔꯤꯕ ꯑꯣꯏꯔꯒꯗꯤ ꯑꯩꯈꯣꯏꯅ ꯑꯗꯨꯝ ꯊꯨꯅ ꯊꯥ ꯈꯔꯒꯤ ꯃꯅꯨꯡꯗ ꯑꯗꯨꯝ ꯇ꯭ꯔꯤꯠꯃꯦꯟꯁꯦ ꯁꯛꯁꯦꯁꯐꯨꯜ ꯑꯣꯏꯕ ꯉꯝꯃꯦ꯫ ꯑꯗꯨꯒ ꯃꯁꯥ ꯄꯨꯝꯕ ꯑꯣꯏꯔꯒꯗꯤ? ꯃꯁꯥ ꯄꯨꯝꯕ ꯑꯣꯏꯔꯒꯗꯤ ꯑꯩꯈꯣꯏꯅ ꯈꯔ ꯌꯥꯝꯅ ꯑꯗꯨꯝ ꯆꯪꯉꯅꯤ꯫ ꯃꯥꯗꯤ ꯃꯟꯁ ꯂꯣꯝꯗ ꯆꯪꯉꯅꯤ, ꯊꯥꯔꯣꯝꯗ꯫ ꯇ꯭ꯔꯤꯠꯃꯦꯟ ꯑꯃꯁꯦ ꯐꯖꯅ ꯁꯛꯁꯦꯁꯐꯨꯜ ꯑꯣꯏꯔꯦ ꯑꯣꯏꯗꯦ ꯍꯥꯏꯕꯁꯦ ꯊꯥ 3ꯗꯒꯤꯅ 6 ꯐꯥꯎꯕꯁꯦ ꯀꯟꯇꯤꯅ꯭ꯌꯨ ꯇꯧꯔꯒ ꯌꯦꯡꯉꯦ꯫ ꯑꯗꯨꯒꯤ ꯃꯇꯨꯡꯗ ꯁꯛꯁꯦꯁꯐꯨꯜ ꯑꯣꯏꯔꯦ, ꯃꯆꯨ ꯂꯥꯛꯄ ꯉꯝꯃꯦ ꯍꯥꯏꯔꯒꯗꯤ ꯃꯦꯟꯇꯦꯟ ꯇꯧꯒꯅꯤ, ꯑꯗꯨꯒ ꯉꯝꯗ꯭ꯔꯒꯗꯤ ꯑꯇꯣꯞꯄ ꯃꯣꯗꯦꯂꯤꯇꯤ ꯇ꯭ꯔꯤꯠꯃꯦꯟ ꯃꯈꯜ ꯑꯃꯗ ꯑꯃꯨꯛ ꯍꯣꯡꯗꯣꯛꯄꯤꯗꯣꯏꯅꯦꯕ꯫ ꯑꯗꯨꯅ ꯁꯤꯕꯨ ꯑꯩꯈꯣꯏꯅ ꯄꯦꯁꯦꯟꯠꯈꯩꯅꯁꯨ ꯑꯗꯨꯝ ꯍꯪꯕꯤꯌꯦ, ꯄꯨꯟꯁꯤ ꯆꯨꯞꯄ ꯑꯗꯨꯝ ꯇ꯭ꯔꯤꯠꯃꯦꯟꯁꯦ ꯇꯧꯗꯣꯏꯔꯥ ꯍꯥꯏꯅ ꯑꯗꯨꯝ ꯌꯥꯝ ꯇꯣꯏꯅ ꯍꯪꯖꯩ꯫ ꯑꯗꯣ ꯃꯥꯒꯤ ꯃꯥꯒꯤ ꯇꯧꯔꯤꯕ ꯂꯥꯏꯅꯥꯗꯨꯒꯤ ꯃꯇꯨꯡ ꯏꯟꯅ ꯂꯦꯞꯆꯒꯅꯤ꯫ ꯇꯥꯏꯃꯤꯡꯁꯦ ꯁꯤꯐꯥꯎꯕꯗꯤ ꯇꯧꯗꯕ ꯌꯥꯗꯦ ꯍꯥꯏꯕ ꯑꯗꯨꯒꯨꯝꯕꯗꯤ ꯂꯩꯖꯗꯦ꯫ ꯑꯗꯨꯒ ꯚꯤꯇꯤꯂꯤꯒꯣ ꯅꯥꯔꯕ ꯃꯤꯑꯣꯏꯁꯤꯡ ꯑꯁꯦ ꯑꯩꯈꯣꯏꯒꯤ ꯂꯥꯌꯦꯡꯕꯒꯤ ꯆꯥꯡ ꯍꯥꯏꯕ ꯇꯥꯔꯦ, ꯍꯣꯁꯄꯤꯇꯥꯜꯗ ꯆꯠꯄꯒꯤ ꯆꯥꯡꯕꯨ ꯑꯣꯏꯒꯦꯔꯥ, ꯍꯤꯗꯥꯛ ꯂꯥꯡꯊꯛ ꯆꯥꯕꯒꯤ ꯆꯥꯡꯕꯨ ꯑꯣꯏꯒꯦꯔꯥ, ꯃꯁꯤ ꯈꯖꯤꯛꯇꯪꯗꯤ ꯃꯥꯒꯤ ꯔꯦꯠꯁꯦ ꯅꯦꯝꯕ꯭ꯔꯥ ꯍꯥꯏꯅ ꯈꯟꯖꯩ꯫ ꯑꯗ ꯃꯁꯤ ꯃꯣꯏꯅ ꯂꯥꯌꯦꯡꯕ ꯆꯠꯄ ꯇꯟꯕꯗꯒꯤꯅꯤ ꯍꯥꯏꯅ ꯂꯧꯕꯤꯕ꯭ꯔꯥ? ꯍꯥꯏꯕ ꯇꯟꯕ ꯍꯥꯏꯕꯗꯤ ꯃꯤ ꯃꯌꯥꯝꯒꯤ ꯃꯃꯥꯡꯗꯁꯨ ꯃꯁꯥꯗ ꯏꯀꯥꯏꯖꯕ, ꯃꯤꯅ ꯀꯔꯤ ꯍꯥꯏꯔꯛꯈꯤꯅꯤ ꯍꯥꯏꯅ ꯈꯟꯕ, ꯑꯗꯨꯒꯨꯝꯕꯒꯤ ꯃꯇꯥꯡꯗꯨꯅꯁꯨ ꯈꯔꯁꯨ ꯑꯣꯏꯔꯦꯀꯣ꯫ ꯑꯗꯨ ꯈꯛꯇ ꯅꯠꯇꯅ ꯉꯁꯥꯏꯒꯤ ꯑꯩꯈꯣꯏꯒꯤ ꯚꯤꯇꯤꯂꯤꯒꯣ ꯅꯥꯕ ꯃꯤꯑꯣꯏ ꯑꯃꯗ ꯑꯩꯈꯣꯏꯒꯤ ꯁꯤꯖꯤꯟꯅꯔꯤꯕ ꯃꯥꯒꯤ ꯍꯤꯗꯥꯛꯁꯤꯡ, ꯃꯥꯒꯤ ꯇ꯭ꯔꯤꯠꯃꯦꯟꯁꯤꯡꯁꯦ, ꯃꯁꯤ ꯄꯩꯁꯥꯁꯦ ꯃꯌꯥꯝ ꯑꯃ ꯆꯪꯕꯗꯒꯤꯔꯥ, ꯀꯃꯥꯏꯅ ꯇꯧꯏ? ꯃꯥꯒꯤ ꯁꯤꯒꯤ ꯇ꯭ꯔꯤꯠꯃꯦꯟꯁꯦ ꯇꯧꯅꯕ ꯍꯣꯠꯅꯕ ꯃꯇꯝꯗ ꯄꯩꯁꯥ ꯀꯌꯥꯃꯨꯛ ꯌꯥꯝ ꯆꯪꯒꯗꯒꯦ ꯍꯥꯏꯕꯁꯦ, ꯁꯤꯒꯤ ꯃꯇꯥꯡꯗꯁꯨ ꯈꯖꯤꯛꯇꯪ ꯊꯝꯕꯤꯔꯝꯃꯨ꯫ ꯄꯦꯁꯦꯟꯁꯤꯡꯅ ꯃꯔꯨꯑꯣꯏꯅ ꯍꯣꯁꯄꯤꯇꯥꯜꯗ ꯗꯣꯛꯇꯔꯗ ꯂꯥꯛꯇꯕꯒꯤ ꯃꯔꯝꯁꯦ, ꯍꯣꯁꯄꯤꯇꯥꯜꯗ ꯂꯥꯛꯑꯒꯗꯤ ꯃꯤ ꯃꯌꯥꯝꯅ ꯎꯈ꯭ꯔꯅꯤ, ꯃꯤ ꯃꯌꯥꯝꯅ ꯈꯪꯈ꯭ꯔꯅꯤ ꯃꯥꯏ ꯂꯥꯏꯅꯥꯁꯦ ꯍꯥꯏꯕꯁꯤꯅ ꯑꯅꯝꯕ ꯊꯦꯡꯅꯖꯩꯌꯦ꯫ ꯑꯗꯨꯅ ꯑꯩꯅ ꯍꯥꯏꯖꯅꯤꯡꯕꯁꯦ, ꯏꯃꯨꯡ ꯃꯅꯨꯡꯁꯤꯡꯗ ꯚꯤꯇꯤꯂꯤꯒꯣ ꯅꯥꯔꯝꯕ ꯌꯥꯏ ꯍꯥꯏꯅ ꯆꯤꯡꯅꯕꯤꯕ ꯂꯩꯔꯒꯗꯤ, ꯑꯣꯔ ꯈꯪꯉꯒ ꯂꯩꯔꯒꯗꯤ, ꯃꯥꯒꯤ ꯃꯔꯨꯞ ꯃꯄꯥꯡꯅ ꯑꯣꯏꯔꯣ, ꯑꯗꯒꯤ ꯏꯃꯨꯡ ꯃꯅꯨꯡꯒꯤ ꯃꯤꯁꯤꯡꯅ ꯑꯣꯏꯔꯣ, ꯌꯥꯝꯅ ꯑꯊꯨꯕꯗ ꯊꯦꯡꯊꯗꯅ ꯍꯥꯏꯇꯥꯔꯦ, ꯌꯥꯝ ꯊꯦꯡꯊꯗꯅ ꯌꯥꯔꯤꯈꯩ ꯊꯨꯅ ꯗꯣꯛꯇꯔꯗ ꯄꯨꯔꯛꯅꯕ ꯇꯧꯕꯤꯌꯣ꯫ ꯑꯗꯨꯒ ꯄꯩꯁꯥ ꯅꯨꯡꯁꯥ ꯆꯪꯕꯁꯤꯗꯤ ꯑꯩꯈꯣꯏꯅ ꯆꯨꯝꯅꯒꯤ ꯑꯇꯣꯞꯄ ꯂꯥꯏꯅꯥ ꯑꯃꯗ ꯂꯥꯏꯌꯦꯡꯕꯒꯤ ꯑꯗꯨꯗꯒꯤ ꯌꯥꯝ ꯀꯥ ꯍꯦꯟꯅ ꯆꯪꯒꯅꯤ ꯍꯥꯏꯕ ꯀꯩꯁꯨ ꯂꯩꯇꯦ꯫ ꯚꯤꯇꯤꯂꯤꯒꯣꯗ ꯁꯤꯖꯤꯟꯅꯔꯤꯕ ꯄꯣꯠ ꯆꯩꯁꯤꯡꯁꯦ ꯑꯩꯈꯣꯏꯅ ꯌꯥꯝꯅ ꯀꯥ ꯍꯦꯟꯅ ꯇꯥꯡꯕ ꯊꯣꯏꯗꯣꯛꯅ ꯌꯥꯎꯗꯦ꯫ ꯃꯥꯏ ꯍꯤꯗꯥꯛꯁꯤꯡꯁꯦ꯫ ꯌꯥꯎꯗꯦ꯫ ꯑꯗꯨꯒ ꯃꯥꯁꯦ ꯃꯔꯨ ꯑꯣꯏꯅ ꯍꯧꯖꯤꯛꯀꯤ ꯔꯤꯆ ꯑꯥꯎꯠ ꯇꯧꯔꯛꯇꯕꯒꯤ ꯃꯔꯝꯁꯦ, ꯁꯥꯏꯀꯣꯂꯣꯖꯤꯀꯦꯜꯂꯤ ꯃꯥꯒꯤ ꯏꯝꯄꯦꯛ ꯂꯩꯕ ꯃꯔꯝꯅ ꯈ꯭ꯋꯥꯏꯗꯒꯤ ꯑꯣꯏꯒꯜꯂꯦ꯫ ꯑꯗꯨꯅ ꯑꯩꯈꯣꯏꯅ ꯃꯌꯥꯝꯗꯁꯨ ꯁꯤꯁꯦ ꯑꯩꯈꯣꯏꯅ ꯑꯦꯋꯦꯔꯅꯦꯁ ꯑꯃ ꯄꯤꯕ ꯑꯃ ꯆꯪꯉꯦ꯫ ꯚꯤꯇꯤꯂꯤꯒꯣꯅ ꯅꯥꯔꯕ ꯃꯤꯁꯤꯡꯁꯦ ꯑꯩꯈꯣꯏꯅ ꯗꯤꯁꯀ꯭ꯔꯤꯃꯤꯅꯦꯠ ꯇꯧꯕꯤꯗꯕ, ꯃꯉꯣꯟꯗ ꯍꯦꯛꯇ "ꯑꯦ, ꯅꯪꯒꯤꯗꯨꯗꯤ ꯐꯔꯣꯏ, ꯅꯪꯒꯤꯗꯨ ꯄꯨꯟꯁꯤ ꯆꯨꯞꯄ ꯑꯗꯨꯝ ꯂꯩꯔꯗꯧꯅꯤ" ꯀꯥꯏꯅ ꯍꯦꯛ ꯍꯥꯏꯕꯤꯗꯕ, ꯍꯟꯊꯅ ꯌꯦꯡꯕꯁꯨ ꯌꯦꯡꯕꯤꯗꯕ꯫ ꯌꯦꯡꯕꯤꯗꯕ꯫ ꯑꯧ, "ꯅꯪꯒꯤꯗꯣ ꯗꯣꯛꯇꯔꯗ ꯆꯠꯊꯣꯛꯑꯒ ꯂꯥꯏꯌꯦꯡꯉꯣ, ꯍꯧꯖꯤꯛꯇꯤ ꯂꯥꯏꯌꯦꯡꯕꯁꯨ ꯉꯝꯃꯦ ꯍꯥꯏꯔꯕꯅꯤ ꯈꯣꯠꯂꯕꯅꯤ", ꯁꯨꯃꯥꯏꯅ ꯑꯣꯏꯅ ꯑꯦꯟꯀꯔꯦꯖ ꯇꯧꯍꯟꯅꯤꯡꯉꯦꯕ꯫ ꯑꯗꯨꯝ ꯃꯤ, ꯍꯥꯏꯗꯤ ꯃꯣꯏꯒꯤ ꯑꯣꯜꯔꯦꯗꯤ ꯃꯥꯁꯦ ꯃꯁꯥꯅ ꯗꯥꯎꯟ, ꯃꯥꯒꯤ ꯃꯦꯟꯇꯦꯜꯂꯤ, ꯁꯥꯏꯀꯣꯂꯣꯖꯤꯀꯦꯜꯂꯤ ꯃꯥꯁꯦ ꯁꯦꯜꯐ ꯑꯦꯁꯇꯤꯝꯁꯦ ꯂꯣ ꯑꯣꯏꯔꯒ ꯂꯩꯖꯔꯕꯅꯦꯕ꯫ ꯑꯗꯨꯅ ꯃꯌꯥꯝꯅ ꯃꯦꯗꯤꯀꯦꯜ ꯇ꯭ꯔꯤꯠꯃꯦꯟ ꯁꯤꯛ ꯇꯧꯅꯕ ꯑꯦꯟꯀꯔꯦꯖ ꯑꯣꯏꯅ ꯇꯧꯕꯤꯌꯣ ꯍꯥꯏꯖꯅꯤꯡꯉꯦ꯫ ꯑꯗꯨꯒ ꯑꯩꯈꯣꯏꯒꯤ ꯚꯤꯇꯤꯂꯤꯒꯣ ꯂꯣꯏꯅꯔꯒ ꯂꯩꯕ ꯉꯁꯥꯏꯒꯤ ꯑꯉꯧꯕ ꯄꯛꯄ ꯃꯤꯁꯛ ꯑꯃꯅ ꯍꯥꯏꯇꯥꯔꯦ, ꯃꯥꯅ ꯂꯩꯖꯕ ꯃꯇꯝꯗ ꯑꯩꯈꯣꯏꯒꯤ ꯃꯤꯌꯥꯝꯅ ꯑꯗꯨꯒ ꯃꯥꯒꯤ ꯏꯃꯨꯡ ꯃꯅꯨꯡꯅ ꯇꯧꯕ ꯌꯥꯕꯁꯦ, ꯃꯁꯤ ꯀꯔꯤ ꯀꯔꯤꯅꯣ ꯍꯥꯏꯕꯗꯨꯒꯤ ꯃꯇꯥꯡꯗꯁꯨ ꯈꯖꯤꯛꯇꯪ ꯊꯝꯕꯤꯌꯨ꯫ ꯍꯣꯏ, ꯚꯤꯇꯤꯂꯤꯒꯣ ꯅꯥꯔꯕ ꯄꯦꯁꯦꯟ ꯑꯃꯅ ꯂꯩꯕ ꯏꯃꯨꯡꯒꯤ ꯃꯤꯑꯣꯏꯁꯤꯡꯁꯤꯅ ꯏꯃꯨꯡ ꯏꯃꯨꯡꯗꯒꯤ, ꯏꯁꯥꯒꯤ ꯏꯃꯨꯡꯗꯒꯤ ꯍꯥꯟꯅ ꯁꯦꯝꯗꯣꯛꯄꯁꯦ ꯍꯧꯕꯤꯒꯗꯕꯅꯤ ꯃꯥꯅꯦ, ꯃꯥꯅꯦ꯫ ꯍꯥꯏꯅꯩꯗꯅꯀꯣ꯫ ꯑꯗꯨꯅ ꯈ꯭ꯋꯥꯏꯗꯒꯤ ꯐꯥꯔꯁꯇ ꯄꯦꯁꯦꯟꯁꯦ, ꯅꯥꯔꯕ ꯃꯤꯁꯦ ꯑꯩꯈꯣꯏ ꯃꯌꯥꯝꯗꯧꯅ, ꯆꯨꯝꯅꯒꯤ ꯃꯌꯥꯝꯗꯧꯅ ꯑꯗꯨꯝ ꯂꯣꯏꯅꯕꯤꯕ꯫ ꯃꯥꯁꯦ ꯑꯩꯈꯣꯏꯒ ꯆꯞ ꯃꯥꯟꯅꯩ, ꯃꯥꯅ ꯇꯧꯕ ꯉꯝꯗꯕ ꯑꯝꯇ ꯂꯩꯇꯦ, ꯁꯨꯃꯥꯏꯅ ꯑꯣꯏꯅ ꯈꯟꯕꯤꯒꯗꯕꯅꯦꯕ꯫ ꯃꯥꯁꯦ ꯂꯥꯏꯔꯤꯛꯀꯤ ꯂꯝꯗ ꯑꯣꯏꯔꯣ, ꯐꯤꯖꯤꯀꯦꯜꯒꯤ ꯂꯝꯗ ꯑꯣꯏꯔꯣ, ꯂꯣꯏꯅ ꯑꯦꯅꯤꯊꯤꯡ, ꯑꯦꯅꯤ ꯐꯤꯜꯗ ꯃꯥꯁꯦ ꯂꯣꯏꯅ ꯐꯨꯜ ꯀꯦꯄꯥꯁꯤꯇꯤꯗ ꯇꯧꯕ ꯉꯝꯖꯒꯅꯤꯕ꯫ ꯑꯗꯨꯅ ꯃꯍꯥꯛꯇꯤ ꯑꯩꯈꯣꯏꯒꯨꯝꯕꯅꯤ, ꯀꯩꯝꯇ ꯃꯥꯒ ꯗꯤꯁꯀ꯭ꯔꯤꯃꯤꯅꯦꯁꯟ ꯀꯩꯝꯇ ꯊꯝꯕꯤꯗꯕ, ꯈꯦꯠꯅꯕ ꯊꯝꯕꯤꯗꯕ꯫ ꯑꯗꯨꯃꯥꯏꯅ ꯈ꯭ꯋꯥꯏ ꯐꯥꯔꯁꯇ ꯐꯦꯃꯤꯂꯤꯗꯒꯤ ꯃꯤꯑꯣꯏꯁꯤꯡꯅ ꯌꯥꯝꯅ ꯑꯦꯟꯀꯔꯦꯖ ꯇꯧꯍꯟꯅꯤꯡꯉꯦ꯫ ꯑꯗꯒꯤ ꯑꯅꯤꯁꯨꯕꯗ ꯑꯩꯈꯣꯏꯒꯤ ꯀꯩꯔꯣꯜ ꯂꯩꯀꯥꯏꯒꯤ ꯃꯤꯁꯤꯡꯅꯀꯣ, ꯑꯩꯈꯣꯏꯒꯤ ꯂꯩꯀꯥꯏꯒꯤ ꯄꯨꯟꯕ ꯈꯣꯠꯄꯗ ꯑꯣꯏꯔꯣ, ꯊꯧꯗꯣꯛ ꯋꯥꯊꯣꯛꯇ ꯐꯖꯅ ꯃꯥꯒ ꯂꯣꯏꯅꯕꯤꯕ ꯄꯦꯁꯦꯟꯁꯤꯗ꯫ ꯑꯩꯅ ꯉꯁꯥꯏ ꯍꯥꯏꯖꯕꯗꯣ, ꯊꯦꯡꯅꯕꯗ, ꯑꯗꯒꯤ ꯀꯣꯟ ꯂꯤꯛ ꯄꯨꯟꯕꯗ, ꯆꯥꯃꯤꯟ ꯊꯛꯃꯤꯟꯅꯕꯗ ꯀꯩꯝꯇ ꯂꯧꯅꯒꯗꯕ ꯑꯝꯇ ꯂꯩꯇꯦ꯫ ꯃꯥꯁꯦ ꯀꯩꯝꯇ ꯂꯩꯇꯦ ꯑꯗꯨꯒꯨꯝꯕ꯫ ꯑꯗꯨꯅ ꯃꯌꯥꯝꯒꯤ ꯁꯥꯏꯠꯇꯒꯤ ꯏꯃꯣꯁꯅꯦꯜꯂꯤ ꯑꯗꯨꯃꯥꯏꯅ ꯃꯉꯣꯟꯗ ꯁꯞꯄꯣꯔꯠ ꯄꯤꯍꯟꯅꯤꯡꯉꯦ꯫ ꯑꯗꯨꯒ ꯁꯝ ꯄꯦꯁꯦꯟꯁ ꯈꯔꯗꯗꯤ ꯌꯥꯝꯅ ꯑꯩꯈꯣꯏꯒꯤ ꯗꯤꯄ꯭ꯔꯦꯁꯀꯨꯝꯕ ꯆꯠꯈꯤꯕꯁꯨ ꯑꯗꯨꯝ ꯊꯦꯡꯅꯖꯩ꯫ ꯃꯣꯏꯁꯦ ꯑꯩꯈꯣꯏꯅ ꯑꯃꯨꯛ ꯁꯥꯏꯀꯣꯂꯣꯖꯤꯀꯦꯜ ꯊꯦꯔꯥꯄꯤ ꯀꯥꯏꯅ ꯍꯦꯛ ꯔꯦꯐꯔ ꯇꯧꯕꯁꯨ ꯌꯥꯎꯋꯦ꯫ ꯀ꯭ꯂꯤꯅꯤꯀꯦꯜ ꯁꯥꯏꯀꯣꯂꯣꯖꯤꯁ ꯑꯃꯗ ꯑꯣꯏꯅ ꯊꯥꯕꯤꯕ꯫ ꯍꯥꯏꯗꯤ ꯃꯥꯁꯦ ꯈꯤꯇꯪ ꯍꯦꯜꯞ ꯇꯧꯅꯕ꯫ ꯄꯦꯁꯦꯟꯁꯤꯅ ꯂꯥꯏꯌꯦꯡꯅꯤꯡꯕ ꯐꯥꯎꯗ꯭ꯔꯒꯗꯤ ꯑꯩꯈꯣꯏꯅ ꯗꯣꯛꯇꯔꯅ ꯐꯅꯌꯥꯝ ꯂꯥꯏꯌꯦꯡꯅꯕ ꯑꯣꯞꯁꯟ ꯄꯤꯕꯤꯔꯁꯨ ꯌꯥꯔꯣꯏꯗꯣꯏꯅꯦꯕ꯫ ꯑꯗꯨꯅ ꯃꯥꯁꯦ ꯃꯄꯥꯟ ꯊꯣꯛꯂꯛꯅꯤꯡꯕ, ꯊꯣꯛꯍꯟꯅꯤꯡꯕ ꯑꯃ ꯑꯩꯈꯣꯏꯅ ꯃꯉꯣꯟꯗ ꯐꯥꯎꯍꯟꯕ ꯆꯪꯉꯦ꯫ ꯑꯗꯨꯒ ꯑꯩꯈꯣꯏꯒꯤ ꯚꯤꯇꯤꯂꯤꯒꯣ ꯅꯥꯔꯕ ꯃꯤꯑꯣꯏꯁꯦ, ꯃꯁꯤ ꯃꯥꯒꯤ ꯇꯨꯡꯒꯤ ꯄꯨꯟꯁꯤꯗ, ꯑꯗꯨꯒ ꯃꯥꯒꯤ ꯍꯛꯆꯥꯡꯗ, ꯃꯥꯒꯤ ꯍꯦꯜꯊꯇ ꯀꯗꯥꯏ ꯐꯥꯎꯕ ꯔꯤꯁꯛ ꯂꯩꯕꯒꯦ, ꯀꯌꯥꯃꯨꯛ ꯌꯥꯝꯅ ꯄ꯭ꯔꯣꯕ꯭ꯂꯦꯝ ꯂꯩꯕꯒꯦ, ꯁꯤꯒꯤ ꯃꯇꯥꯡꯗꯁꯨ ꯈꯤꯇꯪ ꯊꯝꯕꯤꯌꯨ꯫ ꯚꯤꯇꯤꯂꯤꯒꯣꯅ ꯅꯥꯔꯕꯁꯦ ꯃꯥꯒꯤ ꯃꯆꯨꯁꯦ ꯌꯥꯎꯗꯕ ꯈꯛꯇꯪ ꯑꯣꯏꯗꯣꯏꯅꯦ꯫ ꯃꯥꯒꯤ ꯍꯛꯆꯥꯡꯁꯤꯗ ꯃꯆꯨ, ꯑꯃꯨꯕ ꯃꯆꯨꯒꯤ ꯄꯤꯒꯃꯦꯟꯁꯦ ꯄꯨꯊꯣꯛꯄ ꯉꯝꯗꯕꯒꯤ ꯄ꯭ꯔꯣꯕ꯭ꯂꯦꯝ ꯈꯛꯇꯪ ꯑꯣꯏꯖꯗꯣꯏꯅꯦ꯫ ꯑꯗꯨꯅ ꯃꯔꯝ ꯑꯣꯏꯔꯒ ꯃꯥꯒꯤ ꯃꯦꯟꯇꯦꯜ ꯀꯦꯄꯥꯁꯤꯇꯤ, ꯃꯥꯒꯤ ꯈꯟꯕꯒꯤ ꯂꯧꯁꯤꯡꯒꯤ, ꯑꯗꯒꯤ ꯐꯤꯖꯤꯀꯦꯜ ꯊꯕꯛ ꯏꯪꯈꯥꯡ ꯁꯨꯕꯒꯤ ꯀꯦꯄꯥꯁꯤꯇꯤꯗ ꯀꯔꯤꯝꯇ ꯍꯟꯊꯒꯗꯕ ꯂꯩꯇꯦ꯫ ꯑꯗꯨꯒ ꯇꯧꯕꯇꯕꯨ ꯈꯔ ꯄꯥꯛꯅ ꯚꯤꯇꯤꯂꯤꯒꯣꯅ ꯇꯧꯕ ꯑꯩꯈꯣꯏꯒꯤ ꯎꯟꯁꯥ ꯅꯨꯡꯁꯥꯅ ꯐꯨꯕ ꯖꯒꯥ ꯑꯣꯏꯔꯒꯗꯤ, ꯑꯩꯈꯣꯏꯒꯤ ꯅꯨꯡꯁꯥ ꯃꯉꯥꯜꯅ ꯁꯟꯕꯔꯟꯒ ꯈꯤꯇꯪ ꯇꯧꯕꯗꯤ ꯌꯥꯎꯋꯦ꯫ ꯑꯗꯨꯅ ꯁꯟꯁꯀ꯭ꯔꯤꯟꯒꯨꯝꯕ, ꯅꯨꯡꯁꯥ ꯃꯉꯥꯜ ꯉꯥꯛꯊꯣꯛꯄ ꯉꯝꯒꯗꯕ ꯁꯟꯁꯀ꯭ꯔꯤꯟꯒꯨꯝꯕ ꯁꯤꯖꯤꯟꯅꯕꯤꯌꯨ ꯍꯥꯏꯅ ꯗꯣꯛꯇꯔꯅ ꯑꯗꯨꯝ ꯍꯥꯏꯖꯔꯛꯀꯅꯤ꯫ ꯑꯗꯨ ꯅꯠꯇꯕꯤꯗ ꯑꯩꯈꯣꯏꯅ ꯚꯤꯇꯤꯂꯤꯒꯣ ꯅꯥꯔꯒ ꯍꯌꯦꯡꯋꯥꯏ ꯁꯤꯒꯨꯝꯕ ꯑꯅꯥꯕ ꯇꯧꯕ ꯉꯝꯃꯛꯑꯔꯣꯏ, ꯁꯤꯒꯨꯝꯕ ꯑꯩꯈꯣꯏꯒꯤ ꯌꯨꯝ ꯄꯥꯟꯕ ꯌꯥꯔꯣꯏꯗ꯭ꯔꯥ ꯈꯣꯠꯀꯗ꯭ꯔꯥ ꯍꯥꯏꯕ ꯁꯤꯒꯨꯝꯕ ꯀꯔꯤꯝꯇ ꯄ꯭ꯔꯣꯕ꯭ꯂꯦꯝ ꯂꯩꯖꯗꯦ꯫ ꯅꯣꯔꯃꯦꯜ ꯃꯤ ꯑꯃꯅ ꯅꯥꯗꯕ, ꯚꯤꯇꯤꯂꯤꯒꯣ ꯅꯥꯗꯕ ꯃꯤ ꯑꯃꯅ ꯇꯧꯕ ꯉꯝꯕꯁꯤꯡꯗꯣ ꯂꯣꯏꯅꯃꯛ ꯑꯗꯨꯝ ꯇꯧꯕ ꯉꯝꯗꯣꯏꯅꯦ꯫ ꯑꯗꯣ ꯂꯣꯏꯁꯤꯜꯂꯛꯄꯁꯤꯗ ꯑꯩꯈꯣꯏ ꯉꯁꯤꯒꯤ ꯊꯝꯖꯔꯤꯕ ꯍꯤꯔꯝ ꯚꯤꯇꯤꯂꯤꯒꯣꯒꯤ ꯃꯇꯥꯡꯗ ꯈꯪꯖꯤꯟꯕꯤꯒꯗꯕꯁꯤꯡ ꯍꯥꯏꯔꯤꯕ ꯍꯤꯔꯝ ꯑꯁꯤꯒ ꯃꯔꯤ ꯂꯩꯅꯅ ꯗꯣꯛꯇꯔꯅ ꯑꯩꯈꯣꯏꯒꯤ ꯁ꯭ꯇꯨꯗꯤꯑꯣꯗ ꯂꯦꯡꯕꯤꯔꯛꯂꯤꯉꯩꯁꯤꯗ ꯍꯤꯔꯝ ꯑꯁꯤꯒ ꯃꯔꯤ ꯂꯩꯅꯅ ꯂꯝꯗꯝ ꯑꯁꯤꯒꯤ ꯃꯤꯌꯥꯝꯗ ꯑꯗꯨꯒ ꯚꯤꯇꯤꯂꯤꯒꯣꯕꯨ ꯂꯣꯏꯅꯔꯒ ꯂꯩꯔꯤꯕ ꯄꯦꯁꯦꯟꯁꯤꯡꯗ ꯋꯥꯐꯝ ꯈꯖꯤꯛꯇꯪ ꯊꯝꯕꯤꯔꯝꯃꯨ꯫ ꯊꯝꯖꯒꯦ꯫ ꯚꯤꯇꯤꯂꯤꯒꯣꯅ ꯅꯥꯔꯕ ꯄꯦꯁꯦꯟꯁꯤꯡ ꯑꯃꯗꯤ ꯃꯍꯥꯛꯀ ꯂꯣꯏꯅꯕꯤꯔꯤꯕ ꯃꯔꯨꯞ ꯃꯄꯥꯡꯁꯤꯡ, ꯏꯃꯨꯡ ꯃꯅꯨꯡꯒꯤ ꯃꯤꯑꯣꯏꯁꯤꯡꯗ ꯑꯩꯍꯥꯛꯅ ꯍꯥꯏꯖꯅꯤꯡꯕꯗꯤ, ꯚꯤꯇꯤꯂꯤꯒꯣ ꯍꯥꯏꯔꯤꯕ ꯂꯥꯏꯅꯥ ꯑꯁꯤ ꯑꯩꯈꯣꯏꯅ ꯃꯆꯨ ꯄꯨꯊꯣꯛꯄ ꯉꯝꯗꯕ ꯈꯛꯇꯪꯒꯤ ꯑꯣꯏꯗꯣꯏꯅꯤ ꯂꯥꯏꯅꯥꯁꯦ꯫ ꯑꯗꯨꯅ ꯃꯌꯥꯝꯅ ꯃꯁꯤ ꯅꯥꯔꯕꯗꯤ ꯑꯩꯈꯣꯏꯅ ꯃꯌꯥꯝꯗ ꯂꯧꯅꯔꯗ꯭ꯔꯥ, ꯑꯇꯣꯞꯄ ꯃꯤꯁꯤꯡ, ꯏꯃꯨꯡ ꯃꯅꯨꯡꯒꯤ ꯃꯤꯁꯤꯡꯗ, ꯃꯥꯒ ꯁꯣꯛꯅ ꯁꯝꯅꯕ ꯃꯤꯗ ꯂꯧꯅꯒꯗ꯭ꯔꯥ ꯍꯥꯏꯅ ꯆꯤꯡꯅꯕꯤꯕ ꯑꯗꯨ ꯀꯔꯤꯝꯇ ꯂꯧꯅꯕ ꯂꯩꯔꯣꯏ꯫ ꯑꯗꯒꯤ ꯃꯉꯣꯟꯗ ꯍꯟꯊꯅ ꯌꯦꯡꯕꯤꯕ, ꯑꯗꯒꯤ ꯃꯥꯒ ꯊꯦꯡꯅꯔꯨꯔꯗꯤ ꯑꯩꯈꯣꯏꯗ ꯄꯛꯅꯔꯛꯀꯅꯤ ꯍꯥꯏꯅ ꯄꯨꯟꯕꯤꯗꯕ, ꯑꯗꯨꯝꯕ ꯇꯧꯕꯤꯒꯅꯨ꯫ ꯏꯃꯣꯁꯅꯦꯜꯂꯤ ꯑꯩꯈꯣꯏꯒꯤ ꯃꯅꯨꯡꯗꯒꯤ ꯁꯄꯣꯔꯠꯁꯤ ꯇꯧꯕꯤꯒꯗꯕꯅꯦ꯫ ꯏꯃꯨꯡ ꯏꯃꯨꯡꯁꯤꯗꯒꯤ ꯍꯧꯔꯒ ꯑꯩꯈꯣꯏꯅ ꯑꯩ ꯁꯄꯣꯔꯠ ꯇꯧꯍꯟꯅꯤꯡꯉꯦ꯫ ꯃꯥꯒꯤ ꯐꯦꯃꯤꯂꯤꯒꯤ ꯃꯤꯑꯣꯏꯁꯤꯡ, ꯃꯔꯨꯞ ꯃꯄꯥꯡꯁꯤꯡꯅ ꯁꯄꯣꯔꯠ ꯇꯧꯔꯕꯗꯤ ꯄꯦꯁꯦꯟꯁꯤꯡꯒꯤ ꯋꯥꯈꯜꯗꯁꯨ ꯆꯥꯎꯊꯣꯛꯆꯕ, ꯃꯥꯒꯤ ꯃꯈꯥ ꯇꯥꯅ ꯃꯥꯒꯤ ꯄꯨꯟꯁꯤꯗ ꯒ꯭ꯔꯣꯊ, ꯆꯥꯎꯈꯠꯆꯅꯕꯒꯤ ꯋꯥꯈꯜꯁꯦ ꯂꯥꯛꯀꯅꯦꯅ ꯑꯩꯅ ꯈꯟꯖꯩ꯫ ꯑꯗꯨꯒ ꯊꯦꯡꯊꯗꯅ ꯌꯥꯝꯅ ꯊꯨꯅ ꯃꯅꯥꯛ ꯅꯛꯄ ꯍꯣꯁꯄꯤꯇꯥꯜ, ꯁ꯭ꯀꯤꯟꯒꯤ ꯗꯣꯛꯇꯔ ꯁ꯭ꯄꯦꯁꯤꯌꯦꯂꯤꯁꯇ ꯌꯥꯝꯅ ꯊꯨꯅ ꯆꯠꯄꯤꯔꯒ, ꯚꯤꯇꯤꯂꯤꯒꯣꯁꯦ ꯍꯦꯛ ꯅꯥꯔꯝꯕ ꯌꯥꯏ ꯍꯥꯏꯅ ꯆꯤꯡꯅꯕ ꯅꯠꯇ꯭ꯔꯒꯅ ꯑꯣꯜꯔꯦꯗꯤ ꯅꯥꯔꯦ ꯍꯥꯏꯅ ꯈꯪꯕꯤꯕ ꯃꯤ ꯂꯩꯔꯒꯗꯤ, ꯄꯟꯊꯗꯅ ꯆꯠꯄꯤꯔꯒ ꯌꯥꯝꯅ ꯑꯊꯨꯕꯗ ꯃꯍꯥꯛꯀꯤ ꯂꯥꯏꯅꯥꯗꯨꯒ ꯆꯥꯟꯅꯕ ꯇ꯭ꯔꯤꯠꯃꯦꯟꯠꯁꯤꯡ ꯗꯣꯛꯇꯔꯗꯨꯗ ꯇꯥꯟꯅꯔꯒ ꯂꯧꯕꯤꯅꯕ ꯑꯩꯍꯥꯛꯅ ꯍꯥꯏꯖꯅꯤꯡꯉꯤ꯫ ꯌꯥꯝ ꯅꯨꯡꯉꯥꯏꯖꯩ꯫ ꯉꯁꯤ ꯍꯛꯁꯦꯜꯒ ꯃꯔꯤ ꯂꯩꯅꯅ ꯚꯤꯇꯤꯂꯤꯒꯣꯒꯤ ꯃꯇꯥꯡꯗ ꯈꯪꯖꯤꯟꯕꯤꯒꯗꯕꯁꯤꯡ ꯍꯥꯏꯔꯤꯕ ꯍꯤꯔꯝ ꯑꯁꯤꯒꯤ ꯃꯇꯥꯡꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯆꯔꯥꯡꯄꯥꯠ ꯄ꯭ꯔꯥꯏꯃꯥꯔꯤ ꯍꯦꯜꯊ ꯁꯦꯟꯇꯔꯗ ꯃꯦꯗꯤꯀꯦꯜ ꯑꯣꯐꯤꯁꯔ ꯑꯣꯏꯅ ꯊꯧ ꯄꯨꯕꯤꯔꯤꯕꯤ ꯗꯣꯛꯇꯔ ꯀꯣꯟꯁꯝ ꯅꯤꯔꯨꯄꯃꯥ ꯗꯦꯕꯤ, Doctor of Medicine in Dermatology, Venereology and Leprosyꯕꯨ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯍꯔꯥꯎ ꯍꯔꯥꯎ ꯂꯦꯡꯕꯤꯔꯛꯈꯤꯕ ꯗꯣꯛꯇꯔꯕꯨ ꯈꯨꯡꯒꯪꯒꯤ ꯊꯧꯔꯝꯒꯤ ꯃꯥꯏꯀꯩꯗꯒꯤ ꯑꯃꯨꯛꯀ ꯍꯟꯅ ꯊꯥꯒꯠꯄ ꯐꯣꯡꯗꯣꯛꯆꯔꯤ꯫ ꯊꯥꯒꯠꯆꯔꯤ꯫